ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯃꯌꯥꯝꯗ ꯍꯥꯏꯖꯅꯤꯡꯕꯗꯤ, ꯃꯅꯤꯄꯨꯔꯤ ꯋꯥꯔꯤ ꯄꯥꯝꯕꯤ ꯀꯧꯕ ꯐꯦꯁꯕꯨꯛ ꯄꯦꯖ ꯑꯃ ꯍꯥꯡꯗꯣꯛꯆꯔꯤ꯫ ꯍꯥꯏꯔꯤꯕ ꯄꯦꯖ ꯑꯁꯤꯗ ꯃꯅꯤꯄꯨꯔꯤ ꯋꯥꯔꯤ ꯄꯥꯝꯕꯤ ꯆꯦꯅꯦꯜꯗ ꯃꯃꯥꯡꯗ ꯊꯥꯒꯠꯆꯈ꯭ꯔꯕ ꯋꯥꯔꯤ ꯀꯌꯥ ꯃꯊꯪ ꯃꯊꯪ ꯊꯥꯒꯠꯆꯔꯛꯂꯒꯅꯤ꯫ ꯅꯧꯅ ꯁꯕꯁꯀ꯭ꯔꯥꯏꯕ ꯇꯧꯕꯤꯕꯁꯤꯡꯅ ꯍꯥꯟꯅ ꯋꯥꯔꯤ ꯇꯥꯕꯤꯍꯧꯗꯕꯁꯤꯡꯅ ꯋꯥꯔꯤ ꯇꯥꯕꯤꯅꯅꯕꯒꯤꯗꯃꯛ ꯐꯦꯁꯕꯨꯛ ꯄꯦꯖ ꯃꯅꯤꯄꯨꯔꯤ ꯋꯥꯔꯤ ꯄꯥꯝꯕꯤ ꯄꯦꯖ ꯑꯁꯤꯕꯨ ꯐꯣꯂꯣ ꯑꯃꯗꯤ ꯂꯥꯏꯛ ꯇꯧꯕꯤꯌꯨ ꯍꯥꯏꯖꯔꯤ꯫ ꯉꯁꯤ ꯑꯃꯨꯛ ꯃꯌꯥꯝꯒꯤꯗꯃꯛꯇ ꯉꯥꯏꯍꯥꯛ ꯄꯣꯊꯥꯅꯅꯕ ꯍꯥꯏꯗꯨꯅ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯅꯤꯡꯊꯧꯒꯤ ꯑꯆꯨꯝꯕ ꯋꯥꯌꯦꯜ ꯐꯪꯈꯤꯗ꯭ꯔꯕꯤ ꯃꯦꯔꯤ ꯍꯥꯏꯔꯤꯕ ꯋꯥꯔꯤ ꯃꯆꯥ ꯑꯁꯤꯅꯤ꯫ ꯋꯥꯔꯤ ꯃꯆꯥ ꯑꯁꯤ ꯑꯃꯨꯛ ꯇꯥꯃꯤꯟꯅꯔꯁꯤ꯫ ꯃꯤꯅꯨꯡꯁꯤ ꯆꯥꯎꯕ ꯂꯥꯏꯔ ꯑꯅꯪ ꯃꯁꯛ ꯈꯪꯂꯕ ꯃꯤ ꯑꯗꯨꯅ ꯄꯥꯞꯀꯤ ꯃꯁꯛ ꯑꯣꯏꯔꯕ ꯁꯦꯟꯖꯥ ꯊꯨꯝꯖꯥꯒꯤ ꯊꯕꯛ ꯇꯧꯅꯤꯡꯗꯦ꯫ ꯑꯃꯔꯣꯝꯗ ꯍꯤꯡꯁꯥ ꯄꯥꯝꯖꯕ, ꯄꯥꯞꯀꯤ ꯊꯕꯛ ꯇꯧꯖꯔꯒ ꯄꯦꯟꯖꯕ ꯃꯈꯣꯏ ꯑꯗꯨꯅ ꯃꯍꯥꯛ ꯑꯗꯨꯕꯨ ꯀꯜꯂꯛꯏ꯫ ꯅꯨꯡꯁꯤ ꯍꯩꯇ꯭ꯔꯕ ꯃꯤꯠꯌꯦꯡꯅ ꯌꯦꯡꯕꯤ, ꯀꯔꯤꯒꯨꯝꯕꯗ ꯃꯍꯥꯛ ꯑꯗꯨꯕꯨ ꯍꯥꯠꯇꯣꯛꯄꯤ꯫ ꯑꯆꯨꯝꯕꯗ ꯄꯥꯝꯖꯕ ꯃꯤꯑꯣꯏ ꯑꯗꯨꯒꯤ ꯈꯣꯡꯊꯥꯡ ꯀꯨꯞꯅ ꯌꯦꯡꯁꯤꯜꯂꯤ ꯑꯃꯁꯨꯡ ꯑꯆꯨꯝꯕꯗꯣ ꯑꯔꯥꯟꯕ ꯑꯣꯏꯍꯜꯂꯤ꯫ ꯃꯁꯤꯅꯤ ꯃꯤꯑꯣꯏꯕ ꯖꯥꯇꯤꯒꯤ ꯂꯨꯖꯗꯕ ꯂꯝꯆꯠ꯫ ꯇꯧꯕꯇꯕꯨ ꯐꯠꯇꯕ, ꯑꯣꯏꯗꯕ ꯑꯃꯗꯤ ꯍꯤꯡꯁꯥ ꯑꯁꯤ ꯂꯩꯔꯝꯗ꯭ꯔꯕꯗꯤ ꯑꯆꯨꯝꯕ, ꯑꯐꯕ ꯃꯁꯛ ꯈꯪꯂꯝꯂꯣꯏ꯫ ꯃꯔꯝ ꯑꯁꯤꯅ ꯏꯁꯣꯔꯅ ꯃꯥꯒꯤ ꯂꯤꯂꯥ ꯃꯄꯨꯡ ꯐꯥꯅꯕ ꯑꯐ ꯐꯠꯇ ꯈꯥꯏꯗꯣꯛꯇꯨꯅ ꯇꯥꯏꯕꯪ ꯀꯨꯝꯍꯩ ꯁꯥꯟꯅꯔꯤ꯫ ꯆꯍꯤ ꯀꯌꯥꯒꯤ ꯃꯃꯥꯡꯗ ꯊꯣꯛꯈꯤꯕ ꯋꯥꯔꯤꯅꯤ꯫ ꯖꯦꯝꯁ ꯔꯣꯗꯤ ꯀꯧꯕ ꯅꯤꯄꯥ ꯑꯃ ꯖꯔꯃꯟ ꯂꯩꯕꯥꯛꯇ ꯂꯩꯔꯝꯃꯤ꯫ ꯃꯍꯥꯛ ꯂꯥꯏꯔꯕ ꯏꯃꯨꯡ ꯑꯃꯗ ꯄꯣꯛꯈꯤꯕꯅꯤ꯫ ꯃꯈꯣꯏꯒꯤ ꯏꯃꯨꯡ ꯂꯥꯏꯔꯕ ꯏꯃꯨꯡ ꯑꯃ ꯑꯣꯏꯖꯔꯕꯁꯨ, ꯑꯆꯨꯝꯕ ꯄꯥꯝꯕ, ꯏꯁꯣꯔꯕꯨ ꯊꯥꯖꯕ, ꯑꯐꯕ ꯏꯃꯨꯡ ꯑꯃ ꯑꯣꯏꯔꯝꯃꯤ꯫ ꯃꯃꯥ ꯃꯄꯥꯅ ꯑꯉꯥꯡ ꯑꯣꯏꯅ ꯍꯨꯟꯗꯣꯛꯄꯤꯔꯝꯂꯕ ꯖꯦꯝꯁ ꯔꯣꯗꯤꯅ ꯑꯩ ꯀꯕꯨꯔꯣ ꯀꯧꯕ ꯈꯨꯟꯒꯤ ꯅꯤꯡꯊꯧ ꯑꯃꯒꯤ ꯏꯪꯈꯣꯜ ꯀꯣꯏꯕ ꯃꯤ ꯑꯃꯗꯒꯤ ꯏꯪꯈꯣꯜ ꯃꯆꯦꯠ ꯈꯔ ꯅꯤꯔꯒ ꯃꯅꯥ ꯃꯁꯤꯡ ꯊꯥꯕꯒꯤ ꯅꯤꯌꯣꯝ ꯀꯌꯥ ꯃꯔꯨꯝ ꯇꯝꯗꯨꯅ ꯏꯪꯈꯣꯜ ꯀꯣꯏꯔꯝꯃꯤ꯫ ꯃꯍꯥꯛꯀꯤ ꯂꯝꯆꯠ ꯁꯥꯖꯠ ꯐꯖꯕ, ꯄꯨꯛꯆꯦꯜ ꯁꯦꯡꯕ, ꯏꯪ ꯇꯞꯄ, ꯑꯆꯨꯝꯕ ꯆꯠꯄ, ꯅꯨꯡꯁꯤ ꯍꯩꯕ ꯑꯃꯗꯤ ꯊꯕꯛ ꯐꯕꯒꯤ ꯃꯅꯥ ꯑꯣꯏꯅ ꯈꯨꯟꯗꯨꯒꯤ ꯅꯤꯡꯊꯧꯅ ꯃꯉꯣꯟꯗ ꯂꯩꯅꯅꯕ ꯌꯨꯝ ꯑꯃꯒ ꯊꯕꯛ ꯁꯨꯅꯕ ꯏꯪꯈꯣꯜ ꯑꯃꯒ ꯄꯤꯕꯤꯔꯝꯃꯤ꯫ ꯃꯇꯝ ꯈꯔ ꯂꯩꯔꯕ ꯃꯇꯨꯡꯗ ꯃꯍꯥꯛꯀ ꯌꯨꯝꯂꯣꯟꯅꯕꯗ ꯂꯩꯕ ꯃꯦꯔꯤ ꯀꯧꯕꯤ ꯂꯩꯁꯥꯕꯤ ꯑꯃꯕꯨ ꯃꯥꯒꯤ ꯅꯨꯄꯤ ꯑꯣꯏꯅ ꯂꯧꯔꯝꯃꯤ꯫ ꯅꯨꯄꯥ ꯑꯁꯤꯒꯤꯁꯨ ꯃꯃꯥ ꯃꯄꯥ ꯑꯃꯠꯇ ꯂꯩꯔꯝꯗꯦ꯫ ꯃꯍꯥꯛꯅ ꯄꯣꯛꯈꯤꯕ ꯃꯆꯥꯁꯤꯡꯒꯤ ꯃꯅꯨꯡꯗ ꯃꯆꯥꯅꯨꯄꯤ ꯑꯃꯈꯛ ꯍꯤꯡꯍꯧꯏ, ꯑꯇꯩꯗꯤ ꯂꯣꯏꯅꯃꯛ ꯁꯤꯈꯤ꯫ ꯃꯁꯤꯒꯤ ꯃꯇꯨꯡ ꯈꯔ ꯂꯩꯔꯒ ꯖꯦꯝꯁ ꯔꯣꯗꯤꯒꯤ ꯅꯨꯄꯤ ꯃꯦꯔꯤ ꯏꯈꯪ ꯈꯪꯍꯧꯗꯅ ꯌꯥꯝꯅ ꯂꯨꯕ ꯂꯥꯏꯅꯥ ꯑꯃꯅ ꯅꯥꯗꯨꯅ ꯁꯤꯈꯤ꯫ ꯃꯃꯥ ꯂꯩꯈꯤꯗ꯭ꯔꯕ ꯃꯇꯨꯡꯗ ꯃꯆꯥꯅꯨꯄꯤ ꯑꯃꯈꯛ ꯍꯤꯡꯍꯧꯔꯤꯕ ꯑꯗꯣ ꯃꯄꯥꯅ ꯃꯃꯥꯒꯤ ꯃꯃꯤꯡ ꯂꯧꯔꯒ ꯃꯦꯔꯤ ꯍꯥꯏꯅ ꯃꯃꯤꯡ ꯊꯣꯟꯕꯤꯈꯤ꯫ ꯃꯇꯝ ꯑꯗꯣ ꯃꯦꯔꯤ ꯆꯍꯤ 5ꯗꯃꯛ ꯃꯉꯥꯏꯔꯝꯃꯤ꯫ ꯃꯦꯔꯤ ꯃꯁꯛ ꯃꯇꯧ ꯐꯖꯕꯤ ꯅꯨꯄꯤꯃꯆꯥ ꯑꯃ ꯑꯣꯏꯔꯝꯃꯤ꯫ ꯃꯥꯒꯤ ꯀꯩꯔꯣꯏ ꯂꯩꯀꯥꯏꯒꯤ ꯃꯤꯁꯤꯡꯅ ꯍꯦꯛ ꯊꯦꯡꯅꯕꯗ, "ꯏꯕꯦꯝꯃ, ꯅꯁꯛꯅ ꯅꯁꯛ ꯐꯖꯔꯤꯕ, ꯄꯨꯟꯁꯤꯌꯣꯀꯣ" ꯇꯠꯇꯅ ꯍꯥꯏꯕꯤ꯫ ꯃꯦꯔꯤ ꯃꯁꯛ ꯃꯇꯧ ꯆꯪꯈꯣꯟꯅ ꯐꯖꯕꯇ ꯅꯠꯇꯅ ꯂꯝꯆꯠ ꯁꯥꯖꯠꯁꯨ ꯇꯝꯖꯅꯤꯡꯉꯥꯏ ꯑꯣꯏꯔꯝꯃꯤ꯫ ꯍꯥꯏꯕ ꯏꯟꯕ, ꯄꯨꯛꯅꯤꯡ ꯇꯞꯄꯤ, ꯃꯄꯥꯅ ꯏꯁꯣꯔꯕꯨ ꯅꯤꯡꯖꯕꯒꯨꯝꯅ ꯃꯍꯥꯛꯁꯨ ꯏꯁꯣꯔꯕꯨ ꯅꯤꯡꯖꯕꯤꯅꯤ꯫ ꯃꯦꯔꯤꯅ ꯆꯍꯤ 15 ꯁꯨꯔꯛꯄ ꯃꯇꯝꯗ ꯏꯃꯨꯡ ꯃꯅꯨꯡꯒꯤ ꯊꯕꯛ ꯊꯧꯔꯝ ꯈꯨꯗꯤꯡꯃꯛꯀꯤ ꯚꯥꯔ ꯄꯨꯝꯅꯃꯛ ꯃꯄꯥꯅ ꯃꯉꯣꯟꯗ ꯁꯤꯟꯅꯔꯝꯃꯤ꯫ ꯃꯦꯔꯤꯅ ꯃꯈꯣꯏꯒꯤ ꯌꯨꯝ ꯑꯗꯣ ꯏꯁꯣꯔꯒꯤ ꯃꯟꯗꯤꯔ ꯑꯃꯅꯤ ꯈꯟꯗꯨꯅ ꯂꯨꯅ ꯅꯥꯟꯅ ꯊꯝꯂꯝꯃꯤ꯫ ꯃꯄꯥꯕꯨꯡꯅ ꯏꯪꯈꯣꯜꯗ ꯃꯅꯥ ꯃꯁꯤꯡ ꯊꯥꯕ ꯑꯃꯗꯤ ꯂꯩ ꯃꯈꯜ ꯀꯌꯥ ꯊꯥꯗꯨꯅ ꯍꯩꯀꯣꯜ ꯂꯩꯀꯣꯜ ꯑꯃ ꯑꯣꯏꯅ ꯁꯦꯝꯒꯠꯂꯛꯄꯗꯨꯗ ꯃꯦꯔꯤꯅ ꯃꯄꯥꯒꯤ ꯃꯇꯦꯡ ꯌꯥꯝꯅ ꯄꯥꯡꯁꯤꯜꯂꯝꯃꯤ꯫ ꯑꯁꯤꯒꯨꯝꯕ ꯃꯄꯥꯕꯨꯡꯅ ꯄꯥꯝꯖꯕ ꯊꯕꯛ ꯑꯁꯤꯗ ꯃꯦꯔꯤꯅ ꯃꯇꯦꯡ ꯄꯥꯡꯗꯅ ꯂꯩꯕ ꯃꯇꯝꯗ ꯃꯅꯥ ꯃꯁꯤꯡ ꯊꯤꯕ ꯌꯥꯎꯗꯨꯅ ꯃꯐꯝ ꯑꯗꯣ ꯐꯖꯔꯕ ꯂꯩꯀꯣꯜ ꯍꯩꯀꯣꯜ ꯑꯣꯏꯔꯛꯂꯦ꯫ ꯃꯄꯨꯡ ꯃꯔꯩ ꯐꯥꯔꯛꯂꯕ ꯂꯩ ꯃꯌꯥꯝ ꯑꯗꯣ ꯁꯦꯟꯅꯕ ꯆꯠꯄꯗ ꯃꯄꯥꯅ ꯃꯦꯔꯤꯕꯨ ꯍꯦꯛ ꯍꯦꯛ ꯂꯩꯀꯣꯜꯗ ꯄꯨꯕꯤꯕꯒ ꯂꯣꯏꯅꯅ ꯂꯝꯆꯠ ꯁꯥꯖꯠꯀꯤ ꯃꯇꯥꯡꯗꯁꯨ ꯌꯥꯝꯅ ꯃꯔꯤꯛ ꯆꯨꯝꯅ ꯇꯥꯛꯄꯤꯗꯨꯅ ꯅꯨꯡꯉꯥꯏꯅ ꯋꯥꯔꯤ ꯋꯥꯇꯥꯏ ꯁꯥꯃꯤꯟꯅꯗꯨꯅ ꯊꯕꯛ ꯁꯨꯔꯝꯃꯤ꯫ ꯃꯔꯝ ꯑꯁꯤꯅ ꯏꯪꯈꯣꯜ ꯑꯗꯣ ꯃꯦꯔꯤꯒꯤ ꯄꯨꯟꯁꯤꯗ ꯈ꯭ꯋꯥꯏꯗꯒꯤ ꯅꯨꯡꯉꯥꯏꯔꯕ ꯃꯐꯝ ꯑꯃ ꯑꯣꯏꯔꯝꯃꯤ꯫ ꯑꯉꯥꯡ ꯑꯄꯤꯁꯛ ꯑꯣꯏꯔꯤꯉꯩꯗꯒꯤ ꯃꯄꯥꯒꯤ ꯍꯩꯀꯣꯜ ꯂꯩꯀꯣꯜꯗ ꯆꯥꯎꯖꯔꯛꯂꯕꯤ, ꯑꯇꯣꯞꯄ ꯃꯐꯝꯗ ꯅꯣꯡꯃꯇ ꯃꯈꯣꯡ ꯊꯥꯡꯂꯨꯗ꯭ꯔꯕꯤ ꯃꯦꯔꯤ ꯑꯗꯣ ꯍꯩꯀꯣꯜ ꯂꯩꯀꯣꯜꯗ ꯄꯨꯛꯅꯤꯡ ꯂꯨꯞꯆꯔꯝꯃꯤ꯫ ꯃꯔꯝ ꯑꯁꯤꯅ ꯂꯩ ꯄꯥꯝꯕꯤꯁꯤꯡ ꯑꯗꯣ ꯌꯥꯝꯅ ꯂꯨꯅ ꯆꯦꯛꯁꯤꯟꯅ ꯁꯦꯟꯅꯖꯔꯝꯃꯤ꯫ ꯂꯩꯀꯣꯜ ꯑꯗꯣ ꯃꯍꯥꯛꯀꯤ ꯊꯃꯣꯏꯒꯤ ꯂꯩꯀꯣꯜꯅꯤ ꯍꯥꯏꯅ ꯈꯟꯖꯔꯝꯃꯤ꯫ ꯑꯆꯨꯝꯕꯃꯛꯅꯤ, ꯑꯩꯈꯣꯏ ꯃꯤꯑꯣꯏꯕꯒꯤ ꯍꯛꯆꯥꯡ ꯑꯁꯦ ꯂꯩꯀꯣꯜ ꯑꯃꯅꯤ꯫ ꯏꯁꯣꯔꯒꯤ ꯇꯨꯡꯅꯐꯝ ꯑꯣꯏꯔꯤꯕ ꯍꯛꯆꯥꯡꯅꯤ꯫ ꯑꯁꯤꯒꯨꯝꯕ ꯂꯩꯀꯣꯜ ꯑꯁꯤꯗ ꯑꯁꯦꯡꯕ ꯃꯅꯝ ꯅꯨꯡꯁꯤꯔꯕ ꯂꯩ ꯀꯌꯥꯒꯤ ꯇꯨꯡꯅꯐꯝ ꯑꯣꯏꯔꯤ꯫ ꯃꯁꯤꯕꯨ ꯅꯨꯡꯁꯤꯅ ꯃꯥꯒꯤ ꯁꯦꯕꯥ ꯇꯧꯐꯝ ꯊꯣꯛꯏ꯫ ꯂꯩꯈꯣꯡ ꯁꯪꯕ ꯃꯥꯂꯤꯅꯤ ꯑꯣꯏꯔꯤꯕ ꯃꯦꯔꯤꯅ ꯊꯃꯣꯏꯅꯨꯡꯗ ꯁꯥꯠꯂꯤꯕ ꯂꯩ ꯑꯗꯣ ꯊꯃꯣꯏ ꯁꯦꯡꯅ ꯑꯃꯣꯠꯄ ꯑꯃꯠꯇ ꯌꯥꯎꯗꯅ ꯇꯔꯨ ꯇꯅꯥꯟꯅ ꯊꯝꯅꯤꯡꯕꯒꯤ ꯋꯥꯈꯜ ꯆꯦꯟꯖꯕꯅꯤ꯫ ꯐꯖ ꯐꯖꯔꯕ ꯂꯩ ꯄꯥꯝꯕꯤ ꯃꯌꯥꯝ ꯑꯗꯨꯅ ꯑꯅꯧꯕ ꯃꯌꯣꯟ ꯆꯣꯡꯈꯠꯂꯛꯄ ꯎꯕꯗ ꯃꯄꯨꯛꯅꯤꯡ ꯃꯀꯥ ꯂꯥꯝꯅ ꯍꯔꯥꯎꯖꯔꯝꯃꯤ꯫ ꯃꯄꯨꯡ ꯃꯔꯩ ꯐꯥꯔꯛꯂꯕ ꯏꯪꯈꯣꯜꯒꯤ ꯃꯅꯥ ꯃꯁꯤꯡ ꯑꯗꯣ ꯃꯄꯥꯕꯨꯡꯅ ꯍꯦꯛꯂꯒ ꯃꯈꯣꯏꯒꯤ ꯀꯩꯊꯦꯜꯗ ꯄꯨꯊꯣꯛꯇꯨꯅ ꯌꯣꯜꯂꯝꯃꯤ꯫ ꯃꯗꯨꯗꯒꯤ ꯐꯪꯂꯛꯄ ꯁꯦꯜ ꯑꯗꯨꯅ ꯃꯈꯣꯏꯒꯤ ꯍꯤꯡꯕꯒꯤ ꯄꯨꯟꯁꯤ ꯃꯔꯦꯜ ꯑꯗꯣ ꯀꯅꯥꯒꯤꯁꯨ ꯃꯇꯦꯡ ꯌꯥꯎꯗꯅ ꯃꯅꯤꯡ ꯇꯝꯅ ꯍꯤꯡꯖꯕ ꯉꯝꯃꯤ꯫ ꯑꯁꯤꯗꯒꯤ ꯍꯦꯟꯅ ꯅꯨꯡꯉꯥꯏꯕꯁꯤꯕꯨ ꯑꯇꯩ ꯀꯗꯥꯏꯗ ꯂꯩꯔꯝꯈꯤꯅꯤ? ꯏꯪꯈꯣꯜ ꯑꯗꯨꯒꯤ ꯂꯩ ꯃꯈꯜꯁꯤꯡ ꯑꯗꯨꯅ ꯐꯨꯒꯥꯏꯅ ꯃꯅꯤꯡ ꯇꯝꯅ ꯃꯥꯂꯪꯒꯤ ꯏꯄꯣꯝꯗ ꯁꯥꯠꯂꯛꯄ ꯎꯔꯨꯕꯗ ꯃꯦꯔꯤꯅ ꯃꯄꯨꯛꯅꯤꯡꯗ ꯍꯔꯥꯎꯅ ꯂꯩꯁꯤꯡ ꯑꯗꯣ ꯏꯁꯤꯡ ꯆꯥꯏꯕꯤꯔꯝꯃꯤ꯫ ꯅꯨꯡꯁꯥꯒꯤ ꯃꯩꯁꯥꯗ ꯄꯠꯊꯔꯨꯔꯕ ꯂꯩꯔꯥꯡꯁꯤꯡ ꯑꯗꯨꯅ ꯅꯣꯡꯃꯗꯣ ꯂꯥꯏꯖ ꯈꯤꯛꯊꯕꯤꯔꯛꯄꯗ ꯍꯔꯥꯎꯖꯕꯒꯨꯝ ꯃꯦꯔꯤꯅ ꯏꯁꯤꯡ ꯈꯤꯛꯄꯤꯕꯗ ꯅꯨꯡꯉꯥꯏꯖꯔꯕ ꯂꯩꯔꯥꯡꯁꯤꯡ ꯑꯗꯨꯅ ꯂꯩꯀꯣꯜꯒꯤ ꯃꯥꯂꯤꯅꯤ ꯃꯦꯔꯤꯔꯣꯝꯗ ꯃꯃꯥꯏ ꯑꯣꯟꯁꯤꯟꯗꯨꯅ ꯍꯔꯥꯎ ꯃꯤꯅꯣꯛ ꯇꯝꯖꯔꯛꯈꯤ꯫ ꯃꯦꯔꯤꯒꯤ ꯂꯩꯒꯤ ꯂꯩꯀꯣꯜꯗ ꯍꯥꯏꯅ ꯍꯨꯝꯅ ꯃꯅꯤꯡ ꯇꯧꯅ ꯁꯥꯠꯂꯤꯕ ꯂꯩꯔꯥꯡꯁꯤꯡ ꯑꯗꯨꯒꯤ ꯃꯅꯥꯛꯇ ꯆꯠꯄ ꯖꯥꯇ꯭ꯔꯤꯁꯤꯡ ꯑꯗꯨꯅ ꯃꯥꯂꯪꯒꯤ ꯏꯄꯣꯝꯗ ꯏꯔꯣꯏꯅꯅ ꯁꯥꯔꯤꯕ ꯖꯒꯣꯏ ꯑꯗꯣ ꯎꯔꯨꯕꯗ ꯁꯥꯡꯂꯕ ꯂꯝꯁꯥꯡ ꯂꯥꯛꯄꯒꯤ ꯑꯋꯥꯕ ꯄꯨꯝꯅꯃꯛ ꯀꯥꯎꯊꯣꯛꯇꯨꯅ ꯅꯤꯛ ꯅꯤꯛ ꯂꯥꯎꯅ ꯐꯖꯔꯕ ꯂꯩꯁꯤꯡ ꯑꯗꯣ ꯎꯔꯨꯕꯗ ꯉꯥꯏꯍꯥꯛ ꯂꯦꯞꯇꯨꯅ ꯃꯈꯣꯏꯒꯤ ꯀꯨꯝꯍꯩ ꯑꯗꯣ ꯌꯦꯡꯖꯔꯝꯃꯤ꯫ ꯌꯦꯡꯕꯗ ꯄꯨꯛꯅꯤꯡ ꯄꯦꯜꯂꯕ ꯑꯉꯥꯡꯁꯤꯡ ꯑꯗꯨꯅ ꯄꯥꯝꯖꯕ ꯂꯩꯒꯤ ꯏꯈꯧ ꯂꯥꯡꯕꯗꯣ ꯎꯔꯨꯕꯗ ꯃꯦꯔꯤꯅ ꯅꯨꯡꯁꯤ ꯊꯧꯖꯥꯜ ꯎꯠꯇꯨꯅ ꯂꯩ ꯈꯔ ꯈꯔꯁꯨ ꯃꯈꯣꯏ ꯈꯨꯗꯤꯡꯗ ꯄꯤꯔꯝꯃꯤ꯫ ꯃꯄꯨꯛꯅꯤꯡ ꯄꯦꯜꯂꯕ ꯃꯍꯩꯔꯣꯏꯁꯤꯡ ꯑꯗꯣ ꯃꯍꯩꯂꯣꯏꯁꯪ ꯇꯝꯅ ꯍꯔꯥꯎꯅ ꯆꯠꯅꯈꯤ꯫ ꯅꯣꯡꯃꯗꯤ ꯕꯁꯟꯇ ꯔꯤꯇꯨꯒꯤ ꯑꯉꯟꯕ ꯑꯌꯨꯛꯇ ꯁꯥꯠꯄ ꯃꯪꯒ꯭ꯔꯥ ꯃꯆꯨꯒꯤ ꯐꯨꯒꯥꯏꯅ ꯁꯥꯠꯂꯤꯕ ꯑꯇꯣꯔ ꯒꯨꯂꯥꯞꯀꯤ ꯂꯩ ꯑꯃ ꯍꯦꯛꯂꯒ ꯃꯦꯔꯤꯅ ꯃꯄꯥꯗ ꯄꯤꯔꯝꯃꯤ꯫ ꯃꯆꯥꯅꯨꯄꯤꯅ ꯄꯤꯕ ꯃꯪꯒ꯭ꯔꯥ ꯃꯆꯨꯒꯤ ꯂꯩ ꯑꯗꯣ ꯌꯦꯡꯂꯒ ꯑꯁꯨꯝꯅ ꯇꯥꯛꯄꯤꯔꯝꯃꯤ, "ꯏꯕꯦꯝꯃ, ꯂꯩ ꯑꯁꯤꯒꯤ ꯃꯆꯨ ꯑꯁꯤꯅ ꯅꯣꯜꯂꯨꯛꯄꯒꯤ ꯃꯇꯧ ꯎꯠꯄꯅꯤ꯫ ꯃꯍꯥꯛꯅ ꯃꯤꯑꯣꯏꯕꯒꯤ ꯊꯃꯣꯏꯕꯨ ꯏꯪꯊꯕ ꯄꯤꯕꯤꯔꯤ꯫ ꯅꯪꯁꯨ ꯃꯥꯒꯤ ꯃꯇꯧꯒꯨꯝ ꯂꯝꯆꯠ ꯁꯥꯖꯠ ꯐꯖꯅ ꯋꯥ ꯉꯥꯡꯕ ꯃꯤꯑꯣꯏꯕꯕꯨ ꯏꯪꯍꯜꯂꯨ꯫ ꯍꯦ, ꯑꯩꯒꯤ ꯅꯨꯡꯁꯤꯖꯔꯕꯤ ꯏꯆꯥꯅꯨꯄꯤ, ꯅꯄꯨꯟꯁꯤ ꯆꯨꯞꯄ ꯑꯆꯨꯝꯕ ꯊꯕꯛ ꯇꯧꯗꯨꯅ ꯑꯇꯣꯔ ꯒꯨꯂꯥꯞ ꯀꯧꯕꯤ ꯂꯩꯔꯥꯡ ꯑꯁꯤꯅ ꯐꯖꯅ ꯁꯥꯠꯄꯒꯨꯝ ꯅꯍꯥꯛꯀꯤ ꯅꯇꯤꯛ ꯅꯒꯨꯜ ꯑꯗꯣ ꯃꯥꯂꯦꯝꯗ ꯁꯛ ꯇꯥꯛꯎ꯫" ꯑꯁꯨꯝꯅ ꯖꯦꯝꯁ ꯔꯣꯗꯤꯅ ꯃꯆꯥꯅꯨꯄꯤꯗ ꯃꯃꯜ ꯌꯥꯝꯂꯕ ꯄꯥꯎꯇꯥꯛ ꯀꯌꯥ ꯇꯝꯕꯤꯈꯤ꯫ ꯖꯦꯝꯁ ꯔꯣꯗꯤ ꯏꯪꯈꯣꯜ ꯀꯣꯏꯕꯒꯤ ꯊꯕꯛ ꯇꯧꯕꯇ ꯅꯠꯇꯅ ꯌꯦꯟꯗꯥꯏ ꯁꯥꯕꯒꯤ ꯑꯥꯔꯇꯤꯁ ꯑꯃꯁꯨ ꯑꯣꯏꯔꯝꯃꯤ꯫ ꯃꯍꯥꯛꯅ ꯐꯖ ꯐꯖꯔꯕ ꯂꯩꯒꯤ ꯌꯦꯟꯗꯥꯏ ꯁꯥꯗꯨꯅ ꯀꯩꯊꯦꯜꯗ ꯌꯣꯜꯂꯝꯃꯤ꯫ ꯅꯣꯡꯃꯗꯤ ꯃꯦꯔꯤꯅ ꯃꯄꯥꯒꯤ ꯌꯦꯟꯗꯥꯏ ꯁꯥꯅꯕ ꯎꯃꯪꯗ ꯂꯤ ꯊꯤꯕ ꯆꯠꯂꯝꯃꯤ꯫ ꯏꯈꯪ ꯈꯪꯍꯧꯗꯅ ꯎꯃꯪ ꯑꯗꯨꯗ ꯌꯥꯝꯅ ꯐꯖꯔꯕ ꯊꯔꯣ ꯃꯈꯜ ꯑꯃ ꯂꯣꯛꯀꯤ ꯑꯀꯨꯠꯄ ꯏꯁꯤꯡ ꯇꯨꯡꯕ ꯃꯐꯝ ꯑꯃꯗ ꯁꯥꯠꯇꯨꯅ ꯂꯩꯔꯝꯕ ꯊꯦꯡꯅꯔꯝꯃꯤ꯫ ꯃꯗꯣ ꯃꯄꯥꯒꯤꯗꯃꯛ ꯃꯄꯨꯟ ꯑꯅꯤ ꯄꯨꯜꯂꯒ ꯄꯨꯔꯛꯇꯨꯅ ꯃꯌꯨꯝꯗ ꯍꯜꯂꯛꯄꯗ ꯂꯝꯕꯤꯗ ꯑꯩ ꯀꯕꯨꯔꯣꯏꯒꯤ ꯃꯍꯥꯔꯥꯅꯤ ꯑꯃꯗꯤ ꯃꯆꯥꯅꯨꯄꯤ ꯑꯃꯦꯂꯤꯌꯥꯏꯒ ꯊꯦꯡꯅꯔꯝꯃꯤ꯫ ꯃꯦꯔꯤꯅ ꯄꯨꯔꯛꯄ ꯊꯔꯣ ꯃꯄꯨꯟ ꯑꯅꯤ ꯑꯗꯣ ꯎꯕꯗ ꯃꯈꯣꯏ ꯑꯅꯤꯅ ꯄꯥꯝꯃꯟꯈ꯭ꯔꯗꯨꯅ ꯃꯄꯨꯟ ꯑꯃꯠꯇ ꯂꯩꯖꯒꯦ ꯍꯥꯏꯖꯔꯝꯃꯤ꯫ ꯊꯧꯖꯥꯜ ꯍꯩꯕꯤ ꯃꯦꯔꯤꯅ ꯃꯃꯜ ꯌꯥꯎꯗꯅ ꯏꯀꯥꯏ ꯈꯨꯝꯅꯕꯒ ꯂꯣꯏꯅꯅ ꯄꯤꯔꯝꯃꯤ꯫ ꯔꯥꯖꯀꯨꯃꯥꯔꯤ ꯑꯃꯦꯂꯤꯌꯥꯏꯅ ꯃꯦꯔꯤꯗ, "ꯑꯁꯤꯒꯨꯝꯂꯕ ꯊꯔꯣ ꯃꯈꯜ ꯀꯌꯥ ꯑꯩꯈꯣꯏꯒꯤ ꯀꯣꯅꯨꯡꯗ ꯄꯨꯕꯤꯔꯛꯎ" ꯍꯥꯏꯖꯔꯝꯃꯤ꯫ "ꯃꯗꯨꯒꯤ ꯃꯇꯤꯛ ꯆꯥꯕ ꯃꯃꯜ ꯄꯤꯖꯒꯦ꯫" ꯃꯦꯔꯤꯒ ꯔꯥꯖꯀꯨꯃꯥꯔꯤꯒ ꯑꯃꯨꯛꯇꯁꯨ ꯃꯃꯥꯡꯗ ꯎꯅꯈꯤꯗꯕꯅꯤ꯫ ꯅꯨꯃꯤꯠꯇꯨꯗꯒꯤ ꯃꯈꯣꯏ ꯑꯅꯤ ꯑꯁꯦ ꯁꯛꯈꯪ ꯃꯥꯏꯈꯪꯅꯕ ꯑꯣꯏꯈꯤ꯫ ꯃꯁꯤꯒꯤ ꯃꯇꯨꯡꯗꯒꯤ ꯃꯦꯔꯤꯅ ꯃꯔꯛ ꯃꯔꯛꯇ ꯑꯃꯦꯂꯤꯌꯥꯏꯗ ꯃꯈꯜ ꯀꯌꯥꯒꯤ ꯂꯩ ꯄꯨꯗꯨꯅ ꯆꯠꯈꯤ꯫ ꯑꯃꯦꯂꯤꯌꯥꯏꯒꯤ ꯃꯄꯣꯛ ꯀꯨꯝꯑꯣꯟ ꯆꯍꯤ ꯈꯨꯗꯤꯡꯒꯤ ꯄꯥꯡꯊꯣꯛꯂꯝꯃꯤ꯫ ꯀꯨꯝꯁꯤ ꯆꯍꯤꯒꯤ ꯃꯄꯣꯛ ꯀꯨꯝꯑꯣꯟ ꯄꯥꯡꯊꯣꯛꯄꯗ ꯂꯥꯛꯄꯤꯌꯨ ꯍꯥꯏꯅ ꯕꯥꯔꯇꯣꯟ ꯇꯧꯔꯝꯃꯤ꯫ ꯃꯦꯔꯤꯅ ꯑꯃꯦꯂꯤꯌꯥꯏꯒꯤ ꯃꯄꯣꯛ ꯀꯨꯝꯑꯣꯟꯒꯤ ꯊꯧꯔꯝ ꯌꯥꯎꯕ ꯆꯠꯄꯗ ꯀꯔꯤꯒꯨꯝꯕ ꯈꯨꯗꯣꯜꯄꯣꯠ ꯑꯃꯗꯤ ꯁꯣꯏꯗꯅ ꯄꯤꯒꯦ ꯍꯥꯏꯅ ꯈꯜꯂꯝꯃꯤ꯫ ꯍꯧꯈꯤꯕ ꯆꯍꯤꯗ ꯃꯦꯔꯤꯒꯤ ꯃꯄꯥꯅ ꯁꯦꯝꯈ꯭ꯔꯕ ꯂꯩꯒꯤ ꯌꯦꯟꯗꯥꯏꯁꯤꯡ ꯑꯗꯨꯒꯤ ꯃꯅꯨꯡꯗꯒꯤ ꯈ꯭ꯋꯥꯏꯗꯒꯤ ꯐꯖꯕ ꯑꯃ ꯈꯜꯂꯒ ꯃꯦꯔꯤꯒꯤꯗꯃꯛ ꯈꯟꯗꯣꯛꯇꯨꯅ ꯊꯝꯂꯤꯕ ꯑꯗꯣ ꯃꯄꯥꯗ ꯍꯥꯏꯖꯔꯒ ꯄꯤꯔꯒꯦ ꯈꯜꯂꯝꯃꯤ꯫ ꯃꯗꯣ ꯃꯄꯥꯅꯁꯨ ꯌꯥꯕꯤꯔꯝꯃꯤ꯫ ꯃꯦꯔꯤꯒꯤ ꯃꯄꯥꯅ ꯈꯨꯗꯣꯜ ꯇꯝꯂꯨꯒꯗꯕ ꯌꯦꯟꯗꯥꯏ ꯑꯗꯣ ꯍꯥꯟꯅꯗꯒꯤ ꯍꯦꯟꯅ ꯐꯖꯅꯕ ꯑꯃꯦꯂꯤꯌꯥꯏꯒꯤ ꯃꯃꯤꯡ ꯊꯥꯕꯤꯔꯦ, ꯑꯗꯨꯒ ꯌꯦꯟꯗꯥꯏꯒꯤ ꯃꯇꯥꯏ ꯃꯆꯤ ꯌꯦꯟꯗꯥꯏꯗꯣ ꯑꯉꯛꯄ ꯐꯪꯅ ꯐꯖꯔꯝꯃꯤ꯫ ꯃꯦꯔꯤꯅ ꯈꯧꯔꯥꯡꯅ ꯉꯥꯏꯖꯔꯛꯄ ꯑꯗꯨꯒꯨꯝꯕ ꯅꯨꯃꯤꯠ ꯑꯗꯣ ꯌꯧꯔꯛꯂꯕꯗ, ꯑꯌꯨꯛ ꯑꯉꯟꯕꯗꯒꯤ ꯍꯧꯅ ꯃꯦꯔꯤꯅ ꯐꯖ ꯐꯖꯔꯕ ꯑꯇꯣꯔ ꯒꯨꯂꯥꯞ ꯑꯃꯗꯤ ꯃꯈꯜ ꯀꯌꯥꯒꯤ ꯂꯩ ꯍꯦꯛꯂꯗꯨꯅ, ꯂꯩꯁꯤꯡ ꯑꯗꯨꯒꯤ ꯃꯁꯥ ꯑꯃꯗꯤ ꯃꯅꯥꯁꯤꯡꯒ ꯂꯣꯏꯅꯅ ꯌꯦꯟꯗꯥꯏ ꯑꯗꯨꯒꯤ ꯃꯅꯨꯡꯗ ꯍꯥꯞꯆꯤꯜꯂꯒ, ꯑꯗꯨꯒꯨꯝꯕ ꯃꯤꯠ ꯊꯛꯅ ꯐꯖꯔꯕ ꯈꯨꯗꯣꯜꯄꯣꯠ ꯑꯗꯣ ꯄꯨꯔꯒ ꯅꯤꯡꯊꯧꯒꯤ ꯀꯣꯅꯨꯡ ꯇꯝꯅ ꯂꯥꯛꯂꯦ꯫ ꯀꯣꯅꯨꯡ ꯌꯧꯕꯗ ꯃꯦꯔꯤꯅ ꯈꯨꯗꯣꯜꯄꯣꯠ ꯑꯗꯣ ꯃꯇꯥꯔꯣꯏ ꯑꯃꯦꯂꯤꯌꯥꯏꯒꯤ ꯃꯈꯨꯠꯇ ꯃꯣꯃꯣꯟ ꯃꯤꯅꯣꯛ ꯇꯝꯂꯒ, "ꯍꯦ ꯅꯤꯡꯊꯧꯒꯤ ꯃꯆꯥ ꯏꯕꯦꯝꯃ, ꯑꯩꯒꯤ ꯈꯨꯗꯣꯜꯄꯣꯠ ꯑꯁꯦ ꯐꯖꯩ ꯐꯖꯗꯦ ꯊꯤꯗꯅ ꯂꯧꯁꯤꯟꯕꯤꯌꯨ꯫" ꯑꯃꯦꯂꯤꯌꯥꯏꯅ ꯃꯗꯣ ꯌꯥꯝꯅ ꯄꯥꯝꯖꯅ ꯂꯧꯔꯒ, "ꯑꯩꯒꯤ ꯆꯥꯟꯅꯖꯔꯕꯤ ꯃꯦꯔꯤ, ꯅꯍꯥꯛꯀꯤ ꯏꯪꯈꯣꯜꯅꯨꯡꯗ ꯁꯥꯠꯄ ꯃꯃꯜ ꯌꯥꯝꯂꯕ ꯂꯩꯒꯤ ꯈꯨꯗꯣꯜ ꯑꯁꯦ ꯍꯔꯥꯎꯅ ꯂꯧꯔꯒꯦꯀꯣ꯫ ꯀꯌꯥꯗ ꯐꯖꯈ꯭ꯔꯕ ꯌꯦꯟꯗꯥꯏꯅꯣ! ꯑꯩꯒꯤ ꯄꯨꯟꯁꯤꯗ ꯑꯁꯤꯒꯨꯝꯕ ꯌꯦꯟꯗꯥꯏ ꯑꯁꯦ ꯑꯃꯨꯛꯇ ꯎꯈꯤꯗ꯭ꯔꯤ꯫ ꯂꯥꯛꯑꯣ ꯆꯥꯟꯅꯖꯔꯕꯤ ꯏꯇꯥꯔꯣꯏ, ꯏꯃꯥꯗꯁꯨ ꯌꯦꯡꯍꯜꯂꯨꯁꯤ꯫" ꯑꯃꯦꯂꯤꯌꯥꯏꯅ ꯃꯦꯔꯤꯒꯤ ꯃꯈꯨꯠ ꯄꯥꯏꯔꯒ ꯃꯃꯥꯒꯤ ꯀꯥꯗ ꯆꯪꯂꯛꯏ꯫ "ꯌꯦꯡꯕꯤꯌꯨ ꯏꯃꯥ, ꯃꯦꯔꯤꯅ ꯄꯤꯕꯤꯔꯤꯕ ꯈꯨꯗꯣꯜꯄꯣꯠ ꯑꯁꯦ ꯐꯖꯗ꯭ꯔꯥ? ꯑꯁꯤꯒꯨꯝꯂꯕ ꯂꯩꯒꯤ ꯌꯦꯟꯗꯥꯏ ꯑꯁꯦ ꯅꯍꯥꯛꯇꯤ ꯑꯃꯨꯛꯇꯁꯨ ꯎꯔꯝꯈꯤꯔꯣꯏꯅꯦ꯫" ꯂꯩꯒꯤ ꯌꯦꯟꯗꯥꯏ ꯑꯗꯣ ꯎꯔꯨꯕꯗ ꯁꯨꯝꯍꯠꯈ꯭ꯔꯕ ꯃꯍꯥꯔꯥꯅꯤꯅ, "ꯀꯌꯥꯗ ꯐꯖꯔꯕ ꯂꯩꯒꯤ ꯌꯦꯟꯗꯥꯏꯅꯣ! ꯑꯣꯟꯊꯣꯛꯅꯕꯨꯁꯨ ꯐꯖꯈ꯭ꯔꯦꯗ꯫ ꯃꯃꯤꯡ ꯆꯠꯂꯕ ꯆꯤꯇ꯭ꯔꯀꯥꯔ ꯑꯃꯅ ꯌꯦꯛꯄ ꯂꯥꯏꯁꯤꯡꯅꯁꯨ ꯃꯁꯤꯗꯒꯤ ꯍꯦꯟꯅ ꯐꯖꯒꯅꯤ ꯊꯥꯖꯗꯦ꯫ ꯃꯁꯤꯅ ꯏꯆꯥ ꯃꯦꯔꯤꯒꯤ ꯐꯖꯕ ꯄꯨꯛꯆꯦꯜ ꯑꯃꯗꯤ ꯅꯨꯡꯁꯤꯕꯒꯤ ꯋꯥꯈꯜ ꯑꯗꯣ ꯑꯩꯈꯣꯏꯗ ꯇꯁꯦꯡꯅꯃꯛ ꯎꯠꯂꯦ꯫ ꯅꯨꯡꯁꯤꯖꯔꯕꯤ ꯏꯆꯥ ꯏꯕꯦꯝꯃ, ꯅꯍꯥꯛ ꯑꯩꯒꯤ ꯀꯥ ꯑꯁꯤꯗ ꯉꯥꯏꯍꯥꯛꯇꯪ ꯂꯩꯔꯝꯃꯨ꯫" ꯑꯁꯤ ꯍꯥꯏꯔꯒ ꯃꯃꯤꯅ ꯃꯆꯥꯅꯨꯄꯤꯗ ꯍꯥꯏꯐꯦꯠ ꯏꯪꯒꯤꯠ ꯇꯧꯔꯝꯂꯒ ꯃꯃꯥ ꯃꯆꯥ ꯄꯨꯟꯅ ꯑꯃꯦꯂꯤꯌꯥꯏꯒꯤ ꯀꯥꯗ ꯆꯪꯈ꯭ꯔꯦ꯫ ꯑꯃꯦꯂꯤꯌꯥꯏ ꯃꯦꯔꯤꯗ ꯄꯣꯠ ꯈꯔ ꯄꯤꯈꯤꯗ꯭ꯔꯕꯗꯤ ꯏꯅꯨꯡ ꯅꯨꯡꯉꯥꯏꯔꯣꯏꯗꯧꯔꯤ꯫ ꯃꯉꯣꯟꯗ ꯄꯤꯈꯤꯅꯕ ꯀꯔꯤ ꯄꯣꯠ ꯂꯩꯕꯒꯦ? ꯑꯃꯦꯂꯤꯌꯥꯏꯅ ꯉꯥꯏꯍꯥꯛ ꯋꯥꯈꯜ ꯇꯧꯔꯨꯔꯒ, "ꯏꯃꯥ, ꯑꯩꯒꯤ ꯂꯤꯠꯅꯗꯕ ꯑꯁꯪꯕ ꯃꯆꯨꯅ ꯍꯠꯂꯕ ꯑꯆꯣꯟꯕ ꯐꯨꯔꯤꯠ ꯑꯃ ꯂꯩꯕꯗꯣ ꯃꯦꯔꯤꯗ ꯄꯛꯆꯒꯗꯧꯕ ꯃꯥꯜꯂꯤ꯫ ꯄꯤꯈ꯭ꯔꯁꯤ꯫" "ꯐꯔꯦ, ꯄꯤꯈ꯭ꯔꯣ꯫" ꯋꯥꯐꯝ ꯑꯁꯦ ꯈꯟꯅꯔꯕ ꯃꯇꯨꯡꯗ ꯃꯈꯣꯏ ꯑꯅꯤ ꯃꯦꯔꯤꯒꯤ ꯅꯥꯛꯇ ꯂꯥꯛꯂꯦ꯫ ꯃꯍꯥꯔꯥꯅꯤꯅ ꯃꯦꯔꯤꯗ ꯍꯥꯏ, "ꯏꯕꯦꯝꯃ, ꯏꯆꯥꯅꯨꯄꯤꯒ ꯃꯥꯒꯤ ꯀꯥꯗ ꯆꯪꯃꯤꯟꯅꯔꯨꯔꯣ꯫ ꯃꯍꯥꯛꯅ ꯅꯍꯥꯛꯀꯤꯗꯃꯛ ꯀꯔꯤꯒꯨꯝꯕ ꯈꯨꯗꯣꯜꯄꯣꯠ ꯑꯃ ꯄꯤꯅꯤꯡꯂꯤ ꯃꯥꯜꯂꯦ꯫" ꯃꯦꯔꯤ ꯑꯃꯁꯨꯡ ꯑꯃꯦꯂꯤꯌꯥꯏꯅ ꯃꯈꯣꯏ ꯑꯅꯤꯃꯛ ꯑꯃꯦꯂꯤꯌꯥꯏꯒꯤ ꯀꯥꯗ ꯆꯪꯂꯛꯂꯒ ꯃꯤꯅꯥꯏ ꯅꯨꯄꯤ ꯖꯨꯂꯤꯌꯦꯠꯇ ꯑꯜꯃꯤꯔꯥꯗ ꯊꯝꯂꯤꯕ ꯐꯨꯔꯤꯠ ꯑꯗꯣ ꯂꯧꯊꯣꯛꯂꯛꯎ ꯍꯥꯏꯅ ꯌꯥꯊꯪ ꯇꯧꯔꯝꯃꯤ꯫ ꯃꯗꯣ ꯇꯥꯕꯗ ꯖꯨꯂꯤꯌꯦꯠꯀꯤ ꯐꯨꯔꯤꯠ ꯑꯣꯏꯖꯒꯦ ꯈꯟꯗꯨꯅ ꯂꯩꯖꯔꯝꯕꯗꯣ ꯃꯦꯔꯤꯗ ꯄꯤꯊꯣꯛꯈꯤꯒꯗꯧꯔꯦ ꯈꯟꯗꯨꯅ ꯃꯊ꯭ꯋꯥꯏ ꯅꯨꯡꯉꯥꯏꯇꯅ ꯁꯥꯎꯔꯪꯅꯅ, "ꯐꯨꯔꯤꯠ ꯑꯁꯤ ꯏꯕꯦꯝꯃꯅ ꯂꯤꯠꯀꯗꯧꯔꯤꯕ꯭ꯔꯥ? ꯏꯃꯥ ꯃꯍꯥꯔꯥꯅꯤꯅ ꯌꯥꯕꯤꯔꯕ꯭ꯔꯥ?" ꯖꯨꯂꯤꯌꯦꯠꯀꯤ ꯃꯇꯧ ꯑꯗꯨꯗ ꯑꯃꯦꯂꯤꯌꯥꯏꯅ ꯁꯥꯎꯅ ꯍꯥꯏꯔꯛꯏ, "ꯃꯤꯅꯥꯏ ꯅꯨꯄꯤ, ꯄꯨꯗ ꯄꯨꯊꯣꯔꯛꯎ, ꯅꯪꯒꯤ ꯅꯊꯧ ꯂꯩꯇꯦ꯫" ꯃꯤꯅꯥꯏ ꯅꯨꯄꯤ ꯖꯨꯂꯤꯌꯦꯠ ꯏꯀꯥꯏꯕ ꯑꯃꯗꯤ ꯁꯥꯎꯅꯤꯡꯕꯅ ꯃꯃꯥꯏ ꯉꯥꯡꯁꯪ ꯉꯥꯡꯈ꯭ꯔꯦ꯫ ꯑꯗꯨꯕꯨ ꯃꯇꯥꯡ ꯆꯥꯗꯕꯅ ꯃꯍꯥꯛꯀꯤ ꯑꯁꯥꯎꯕꯗꯣ ꯃꯊꯃꯣꯏꯅꯨꯡꯗ ꯐꯨꯝꯗꯨꯅ ꯊꯝꯂꯒ ꯎꯄꯨ ꯑꯜꯃꯤꯔꯥ ꯍꯥꯡꯗꯣꯛꯂꯒ ꯐꯨꯔꯤꯠ ꯑꯗꯣ ꯂꯧꯊꯣꯛꯂꯦ꯫ ꯃꯍꯥꯛꯅ ꯐꯨꯔꯤꯠ ꯑꯗꯣ ꯂꯧꯊꯣꯛꯄꯗ ꯑꯁꯨꯝꯅ ꯈꯜꯂꯤ, "ꯃꯁꯤꯒꯤ ꯐꯨꯔꯤꯠ ꯑꯁꯦ ꯂꯣꯏꯅ ꯍꯦꯛ ꯁꯦꯒꯥꯏꯕ, ꯍꯦꯛ ꯄꯦꯟꯒꯗꯕꯅꯤ꯫ ꯃꯍꯥꯔꯥꯅꯤ ꯑꯁꯤꯅ ꯃꯦꯔꯤꯕꯨ ꯆꯥꯟꯕꯤꯕ ꯑꯃꯗꯤ ꯅꯨꯡꯁꯤꯕꯤꯕꯗꯒꯤ ꯑꯩꯒꯤ ꯁꯔꯨꯛ ꯑꯣꯏꯖꯒꯗꯕ ꯐꯨꯔꯤꯠ ꯑꯁꯦ ꯃꯦꯔꯤꯅ ꯐꯪꯈꯤꯒꯗꯧꯔꯦꯗꯣ꯫ ꯃꯦꯔꯤ ꯍꯥꯏꯕ ꯅꯨꯄꯤ ꯑꯁꯤꯒꯤ ꯃꯃꯤꯠ ꯑꯁꯦ ꯀꯣꯛ ꯍꯦꯛ ꯊꯨꯒꯥꯏꯔꯕꯗꯤ ꯄꯦꯟꯒꯗꯕꯅꯤ꯫ ꯑꯗꯨꯕꯨ ꯑꯗꯨꯝꯅ ꯇꯧꯔꯨꯕꯗꯗꯤ ꯑꯩ ꯑꯋꯥꯕꯗ ꯇꯥꯒꯅꯤ꯫ ꯇꯧꯗꯕ ꯌꯥꯗꯦ" ꯍꯥꯏꯅ ꯑꯁꯥꯎꯕꯗꯣ ꯊꯨꯞꯆꯤꯟꯗꯨꯅ ꯊꯝꯂꯒ ꯐꯨꯔꯤꯠ ꯑꯗꯣ ꯑꯃꯦꯂꯤꯌꯥꯏꯗ ꯄꯤꯔꯝꯃꯤ꯫ ꯑꯃꯦꯂꯤꯌꯥꯏꯅ ꯍꯥꯏ, "ꯑꯩꯒꯤ ꯆꯥꯟꯅꯖꯔꯕꯤ ꯃꯦꯔꯤ, ꯉꯁꯤ ꯅꯨꯃꯤꯠ ꯑꯁꯤꯗ ꯑꯩꯍꯥꯛꯅ ꯇꯣꯉꯥꯟ ꯇꯣꯉꯥꯟꯕ ꯈꯨꯗꯣꯜ ꯀꯌꯥꯃꯨꯛ ꯐꯪꯕꯁꯤꯒꯤ ꯃꯅꯨꯡꯗ ꯅꯍꯥꯛꯅ ꯄꯤꯕꯤꯔꯛꯄ ꯈꯨꯗꯣꯜ ꯑꯁꯤ ꯑꯩꯅ ꯈ꯭ꯋꯥꯏꯗꯒꯤ ꯍꯦꯟꯅ ꯈꯣꯏꯗꯥꯖꯩ꯫ ꯑꯩꯅꯁꯨ ꯃꯍꯥꯛꯄꯨ ꯅꯨꯡꯁꯤ ꯍꯥꯏꯕꯁꯦ ꯎꯠꯅꯕ ꯑꯩꯒꯤ ꯐꯨꯔꯤꯠ ꯑꯁꯦ ꯅꯉꯣꯟꯗ ꯄꯤꯖꯔꯤ꯫ ꯑꯆꯨꯝꯕ ꯆꯠꯄ, ꯄꯨꯛꯆꯦꯜ ꯐꯖꯕ ꯅꯍꯥꯛꯀꯤ ꯄꯥꯕꯨꯡ ꯑꯗꯣ ꯑꯩꯅ ꯈꯨꯔꯨꯝꯖꯔꯛꯏ ꯍꯥꯏꯅ ꯇꯝꯕꯤꯌꯨ꯫" ꯃꯦꯔꯤꯅ ꯐꯨꯔꯤꯠ ꯑꯗꯣ ꯂꯧꯔꯒ ꯑꯃꯦꯂꯤꯌꯥꯏꯒꯤ ꯃꯈꯨꯠ ꯑꯗꯣ ꯆꯨꯞꯄꯤꯔꯒ, "ꯆꯥꯟꯅꯔꯕꯤ ꯃꯔꯨꯞꯂꯣꯏ, ꯑꯩꯁꯨ ꯌꯨꯝꯗ ꯍꯜꯂꯒꯦ꯫" ꯖꯨꯂꯤꯌꯦꯠꯅ ꯃꯦꯔꯤꯕꯨ ꯀꯂꯛ ꯈꯝꯕꯟꯕꯒ ꯂꯣꯏꯅꯅ ꯃꯥꯒꯤ ꯇꯧꯒꯗꯕ ꯃꯊꯧꯁꯤꯡ ꯑꯗꯣ ꯇꯨꯃꯤꯟ ꯇꯨꯃꯤꯟꯅ ꯋꯥ ꯉꯥꯡꯗꯅ ꯇꯧꯔꯝꯃꯤ꯫ ꯃꯍꯧꯁꯥꯒꯨꯝ ꯍꯔꯥꯎ ꯍꯔꯥꯎ ꯇꯧꯗꯕ ꯑꯗꯨ ꯎꯕꯗ ꯃꯍꯥꯔꯥꯅꯤꯅ, "ꯖꯨꯂꯤꯌꯦꯠ, ꯅꯪꯕꯨ ꯁꯥꯎꯔꯕ꯭ꯔꯣ?" ꯇꯉꯥꯏ ꯐꯗꯕ ꯑꯃ ꯑꯣꯏꯈꯤꯗꯨꯅ ꯃꯥꯒꯤ ꯑꯔꯩꯕ ꯐꯨꯔꯤꯠ ꯑꯗꯣ ꯃꯦꯔꯤꯗ ꯄꯤꯈꯤꯕꯅꯤ꯫ ꯖꯨꯂꯤꯌꯦꯠꯅ ꯈꯨꯝꯈꯤ, "ꯁꯅꯥ ꯏꯕꯦꯝꯃꯗꯤ ꯄꯤꯊꯣꯛꯄꯗ ꯄꯨꯛꯆꯦꯜ ꯆꯥꯎꯕꯅ ꯅꯅꯥꯏ ꯑꯩꯅ ꯀꯔꯤ ꯏꯇꯤꯛ ꯂꯩꯖꯗꯨꯅ ꯁꯥꯎꯔꯨꯒꯗꯧꯔꯤꯕꯅꯣ?" ꯃꯍꯥꯔꯥꯅꯤꯅ, "ꯍꯣꯏ, ꯏꯕꯦꯝꯃ, ꯁꯥꯎꯕ ꯌꯥꯗꯦ꯫ ꯍꯔꯥꯎ ꯍꯔꯥꯎ ꯂꯩꯃꯤꯟꯅꯕ ꯍꯥꯏꯕꯁꯤꯅ ꯁꯥꯟꯇꯤ ꯄꯨꯔꯛꯅꯕꯒꯤ ꯃꯆꯥꯛ ꯑꯃ ꯑꯣꯏꯕꯅꯤꯀꯣ꯫" ꯃꯦꯔꯤꯁꯨ ꯐꯨꯔꯤꯠ ꯑꯗꯣ ꯄꯨꯔꯒ ꯍꯔꯥꯎ ꯍꯔꯥꯎꯅ ꯃꯌꯨꯝꯗ ꯍꯜꯂꯛꯂꯒ ꯃꯄꯥꯕꯨꯡꯗ ꯅꯤꯡꯊꯧꯒꯤ ꯃꯆꯥꯅꯨꯄꯤꯅ ꯄꯤꯔꯛꯄ ꯈꯨꯗꯣꯜꯄꯣꯠ ꯑꯁꯦ ꯐꯖꯗ꯭ꯔꯥ ꯍꯥꯏꯅ ꯎꯠꯂꯝꯃꯤ꯫ ꯃꯄꯥꯕꯨꯡ ꯖꯦꯝꯁ ꯔꯣꯗꯤꯅ ꯐꯨꯔꯤꯠ ꯑꯗꯣ ꯃꯨꯟꯅ ꯌꯦꯡꯂꯨꯔꯒ, "ꯏꯕꯦꯝꯃ ꯃꯦꯔꯤ, ꯅꯍꯥꯛꯅ ꯄꯤꯈꯤꯕ ꯈꯨꯗꯣꯜ ꯑꯗꯣ ꯄꯤꯔꯝꯗ꯭ꯔꯕꯗꯤ ꯐꯔꯝꯒꯗꯕꯅꯤ꯫ ꯑꯗꯨꯕꯨ ꯍꯧꯖꯤꯛꯇꯤ ꯄꯤꯈ꯭ꯔꯕꯅꯤꯅ ꯎꯄꯥꯏ ꯂꯩꯇꯦ꯫ ꯐꯨꯔꯤꯠ ꯑꯁꯦ ꯃꯇꯤꯛ ꯃꯒꯨꯟ ꯌꯥꯝꯅ ꯂꯩꯕ ꯃꯤꯗꯒꯤ ꯐꯪꯂꯛꯄꯅꯤ꯫ ꯐꯨꯔꯤꯠ ꯑꯁꯤꯒꯤ ꯃꯔꯝꯗꯒꯤ ꯀꯅꯥꯒꯨꯝꯕꯅ ꯅꯍꯥꯛꯄꯨ ꯀꯂꯛꯂꯝꯕ ꯌꯥꯏ ꯍꯥꯏꯕꯁꯦ ꯏꯄꯥꯅ ꯈꯜꯂꯨꯕꯗ ꯀꯤꯗꯕ ꯉꯝꯗꯦ꯫" ꯑꯁꯨꯝꯅ ꯃꯄꯥꯅ ꯃꯦꯔꯤꯗ ꯍꯥꯏꯔꯛꯂꯝꯃꯤ꯫ ꯃꯦꯔꯤꯅ ꯅꯤꯡꯊꯧꯒꯤ ꯁꯪꯒꯥꯏ ꯑꯗꯣ ꯊꯥꯗꯣꯛꯈ꯭ꯔꯕꯒꯤ ꯃꯇꯨꯡꯗ ꯉꯥꯏꯍꯥꯛ ꯂꯩꯔꯒ ꯅꯤꯡꯊꯧꯒꯤ ꯃꯨꯛꯇꯥꯅ ꯍꯠꯂꯒ ꯁꯥꯕ ꯈꯨꯗꯣꯞ ꯑꯃ ꯃꯥꯡꯈꯤꯔꯝꯃꯤ꯫ ꯃꯈꯣꯏꯅ ꯈꯨꯗꯣꯞ ꯊꯝꯂꯤꯕ ꯀꯥ, ꯍꯥꯏꯕꯗꯤ ꯃꯍꯥꯔꯥꯅꯤꯒꯤ ꯀꯥ ꯑꯗꯨꯗ ꯃꯦꯔꯤ ꯅꯠꯇꯅ ꯑꯇꯩ ꯑꯇꯣꯞꯄ ꯃꯤꯇꯣꯞ ꯑꯃꯠꯇ ꯆꯪꯈꯤꯗꯦ꯫ ꯃꯔꯝ ꯑꯁꯤꯅ ꯈꯨꯗꯣꯞ ꯑꯗꯣ ꯃꯦꯔꯤꯅ ꯁꯣꯏꯗꯅ ꯂꯧꯕ ꯑꯣꯏꯔꯝꯒꯅꯤ ꯍꯥꯏꯕꯁꯦ ꯃꯈꯣꯏꯅ ꯊꯥꯖꯔꯝꯃꯤ꯫ ꯅꯤꯡꯊꯧꯒꯤ ꯃꯆꯥꯅꯨꯄꯤ ꯑꯃꯦꯂꯤꯌꯥꯅ ꯑꯇꯣꯞꯄ ꯃꯤꯁꯤꯡꯒ ꯋꯥ ꯋꯥ ꯂꯥꯎꯅꯗ꯭ꯔꯤꯉꯩꯗ ꯇꯨꯃꯤꯟꯅ ꯈꯨꯗꯣꯞ ꯑꯗꯣ ꯃꯦꯔꯤꯒꯤ ꯃꯐꯝꯗꯒꯤ ꯍꯥꯏꯖꯔꯒ ꯂꯧꯔꯨꯒꯦ ꯍꯥꯏꯗꯨꯅ ꯌꯥꯝꯅ ꯊꯨꯅ ꯃꯅꯨꯡꯁꯥ ꯊꯕꯦꯠ ꯊꯕꯦꯠ ꯍꯣꯟꯗꯨꯅ ꯃꯦꯔꯤꯒꯤ ꯌꯨꯝꯗ ꯂꯥꯛꯂꯝꯃꯤ꯫ ꯃꯇꯝ ꯑꯗꯨꯃꯛꯇꯗ ꯃꯦꯔꯤꯁꯨ ꯑꯃꯦꯂꯤꯌꯥꯅ ꯄꯤꯔꯛꯄ ꯐꯨꯔꯤꯠ ꯑꯗꯣ ꯃꯉꯣꯟꯗ ꯆꯥꯕ꯭ꯔꯥ ꯆꯥꯗꯕ꯭ꯔꯥ ꯍꯥꯏꯅ ꯂꯤꯠꯁꯤꯟꯗꯨꯅ ꯌꯦꯡꯂꯤ꯫ ꯃꯦꯔꯤꯗꯤ ꯏꯆꯝ ꯆꯝꯅ ꯂꯩꯖꯕꯤꯅꯤ꯫ ꯃꯉꯣꯟꯗ ꯍꯨꯔꯥꯟꯕꯒꯤ ꯃꯔꯥꯜ ꯁꯤꯔꯛꯀꯅꯤ ꯍꯥꯏꯕꯁꯦ ꯃꯍꯥꯛꯅ ꯀꯩꯗꯧꯅꯨꯡꯗꯁꯨ ꯊꯥꯖꯔꯝꯗꯦ꯫ ꯃꯇꯝ ꯑꯗꯨꯃꯛꯇꯗ ꯅꯤꯡꯊꯧꯒꯤ ꯃꯆꯥꯅꯨꯄꯤ ꯑꯗꯨꯅ ꯋꯥꯅ ꯁꯣꯔ ꯊꯕꯦꯠ ꯊꯕꯦꯠ ꯍꯣꯟꯗꯨꯅ ꯆꯦꯜꯂꯛꯄꯗꯣ ꯎꯕꯗ ꯃꯦꯔꯤ ꯑꯗꯣ ꯉꯛꯂꯝꯃꯤ꯫ ꯑꯃꯦꯂꯤꯌꯥꯅ ꯍꯥꯏꯔꯛꯏ, "ꯑꯩꯒꯤ ꯅꯨꯡꯁꯤꯖꯔꯕꯤ ꯏꯇꯥꯔꯣꯏ, ꯅꯪꯅ ꯇꯧꯔꯤꯕꯁꯤꯕꯨ ꯀꯔꯤꯅꯣ? ꯏꯃꯥꯒꯤ ꯈꯨꯗꯣꯞ ꯑꯗꯣ ꯃꯥꯡꯈ꯭ꯔꯦ꯫ ꯏꯃꯥꯒꯤ ꯀꯥ ꯑꯗꯨꯗ ꯅꯍꯥꯛ ꯅꯠꯇꯅ ꯑꯇꯣꯞꯄ ꯃꯤ ꯀꯅꯥ ꯑꯃꯠꯇꯁꯨ ꯆꯪꯗꯕꯅꯤ꯫ ꯃꯔꯝ ꯑꯗꯨꯅ ꯅꯍꯥꯛꯅ ꯍꯧꯖꯤꯛ ꯃꯗꯨ ꯑꯃꯨꯛ ꯄꯤꯕꯤꯔꯛꯎ꯫ ꯑꯩꯈꯣꯏ ꯇꯨꯃꯤꯟꯅ ꯂꯩꯊꯣꯛꯂꯒꯦ꯫" ꯑꯀꯤꯕꯒꯤ ꯃꯁꯛ ꯑꯣꯏꯔꯕ ꯋꯥꯗꯨ ꯇꯥꯕꯗ ꯃꯦꯔꯤ ꯍꯥꯏꯅꯤꯡꯉꯥꯏ ꯂꯩꯇꯅ ꯃꯄꯨꯛꯅꯤꯡ ꯋꯥꯔꯝꯃꯤ꯫ ꯑꯁꯤꯕ ꯃꯤꯒꯨꯝꯅ ꯃꯍꯥꯛꯀꯤ ꯀꯨꯆꯨ ꯇꯥꯏꯐꯦꯠ ꯇꯥꯔꯝꯃꯤ꯫ ꯉꯥꯏꯍꯥꯛ ꯂꯩꯔꯨꯔꯕ ꯃꯇꯨꯡꯗ, "ꯑꯦ, ꯏꯇꯥ, ꯀꯔꯤ ꯋꯥꯅꯣ? ꯑꯩꯗꯤ ꯈꯨꯗꯣꯞ ꯑꯗꯣ ꯂꯧꯖꯗꯦ꯫ ꯎꯁꯨ ꯎꯖꯗꯦ, ꯈꯪꯁꯨ ꯈꯪꯖꯗꯦꯅꯦ꯫ ꯑꯩꯅ ꯐꯝꯕ ꯃꯐꯝ ꯑꯗꯨꯗꯒꯤ ꯍꯦꯟꯅ ꯑꯇꯣꯞꯄ ꯃꯐꯝ ꯑꯃꯗꯁꯨ ꯆꯠꯂꯨꯗꯦ꯫ ꯑꯁꯦꯡꯕ ꯊꯃꯣꯏꯅ ꯇꯁꯦꯡꯅꯃꯛ ꯂꯧꯗꯕ ꯀꯧꯕꯅꯤꯅ ꯈꯪꯗꯦ, ꯎꯗꯦ, ꯂꯧꯗꯦ ꯍꯥꯏꯔꯛꯄꯗ ꯑꯃꯦꯂꯤꯌꯥꯅ, "ꯇꯧꯒꯅꯨ ꯏꯇꯥ ꯏꯕꯦꯝꯃ, ꯃꯃꯜ ꯌꯥꯝꯅ ꯌꯥꯝꯕ ꯈꯨꯗꯣꯞꯅꯤ ꯃꯗꯣ, ꯑꯩꯅ ꯁꯣꯏꯗꯅ ꯄꯨꯈꯤꯗꯕ ꯌꯥꯗꯕꯅꯤ꯫" ꯑꯁꯨꯝ ꯇꯧꯅ ꯆꯤꯡꯅꯕ ꯋꯥꯍꯩꯅ ꯍꯟꯅ ꯍꯟꯅ ꯍꯥꯏꯔꯛꯄꯗ ꯄꯨꯉꯝꯗ꯭ꯔꯕ ꯃꯦꯔꯤꯒꯤ ꯊꯃꯣꯏ ꯑꯗꯣ ꯃꯆꯦꯠ ꯇꯥꯅ ꯆꯤꯡꯈꯥꯏꯔꯝꯃꯤ꯫ ꯊꯃꯣꯏ ꯁꯣꯛꯅ ꯇꯦꯡꯊꯥ ꯅꯥꯋꯣꯏꯗꯨꯅ ꯀꯞꯇꯨꯅ ꯍꯥꯏ, "ꯑꯩꯅ ꯇꯁꯦꯡꯅꯃꯛ ꯃꯗꯨ ꯂꯧꯗꯕꯅꯤ꯫ ꯃꯤꯒꯤ ꯃꯄꯣꯠ ꯍꯨꯕꯗꯤ ꯂꯥꯏꯔꯗꯅ ꯁꯣꯛꯄ ꯐꯥꯎꯕ ꯑꯩꯅ ꯁꯣꯛꯆꯗꯕꯅꯤ꯫" ꯃꯦꯔꯤꯅ ꯀꯞꯅ ꯀꯞꯅ ꯍꯥꯏꯕ ꯋꯥꯍꯩ ꯑꯁꯦ ꯏꯪꯈꯣꯜ ꯁꯨꯗꯨꯅ ꯂꯩꯔꯤꯕ ꯖꯦꯝꯁ ꯔꯣꯗꯤꯅ ꯃꯄꯨꯛꯅꯤꯡꯗ ꯆꯤꯡꯅꯕ ꯑꯃ ꯐꯥꯎꯕꯗꯒꯤ ꯊꯕꯛ ꯊꯥꯗꯣꯛꯂꯝꯂꯒ ꯃꯈꯣꯏ ꯑꯅꯤꯒꯤ ꯃꯅꯥꯛꯇ ꯂꯥꯛꯂꯝꯃꯤ꯫ "ꯈꯨꯗꯣꯞ ꯃꯥꯡꯈ꯭ꯔꯦ, ꯈꯨꯗꯣꯞ ꯑꯗꯣ ꯃꯦꯔꯤꯅ ꯂꯧꯕꯅꯤ, ꯑꯃꯨꯛ ꯍꯟꯅ ꯄꯤꯊꯣꯔꯛꯎ" ꯍꯥꯏꯕ ꯋꯥꯐꯝ ꯑꯣꯏꯔꯝꯕꯗꯒꯤ ꯖꯦꯝꯁꯅ ꯍꯥꯏ, "ꯍꯥꯏꯔꯤꯕ ꯃꯃꯜ ꯌꯥꯝꯂꯕ ꯈꯨꯗꯣꯞ ꯑꯁꯦ ꯍꯨꯕ ꯃꯤ ꯑꯗꯨꯗꯤ ꯑꯥꯏꯟꯒꯤ ꯃꯇꯨꯡ ꯏꯟꯅꯗꯤ ꯃꯍꯥꯛ ꯍꯥꯠꯇꯣꯛꯀꯗꯕꯅꯤ꯫ ꯃꯗꯨꯒꯤ ꯑꯍꯛꯄ ꯆꯩꯔꯥꯛ ꯂꯩꯕ ꯄꯣꯠ ꯑꯗꯨꯗꯤ ꯅꯍꯥꯛꯅ ꯍꯨꯔꯥꯜꯂꯣꯏꯗꯕꯅꯤ꯫ ꯄꯤꯊꯣꯛꯈ꯭ꯔꯣꯅꯦ ꯏꯕꯦꯝꯃ꯫" ꯑꯣꯍ, ꯀꯌꯥꯗ ꯑꯋꯥꯕꯒꯤ ꯃꯁꯛꯅꯣ! ꯈꯨꯗꯣꯞ ꯑꯗꯣ ꯂꯣꯠꯇꯨꯅ ꯊꯝꯕꯒꯤ ꯃꯍꯨꯠꯇ ꯄꯤꯊꯣꯛꯈ꯭ꯔꯕꯗꯤ ꯀꯌꯥꯗ ꯅꯨꯡꯉꯥꯏꯒꯗꯕ! ꯃꯄꯥꯒꯤ ꯋꯥꯍꯩ ꯑꯗꯣ ꯇꯥꯕꯗ ꯃꯦꯔꯤꯒꯤ ꯃꯤꯠꯂꯨꯗꯒꯤ ꯁꯤꯟꯊꯔꯛꯄ ꯄꯤꯔꯥꯡꯅ ꯏꯉꯥ ꯅꯣꯡꯖꯨꯅ ꯏꯍꯧꯔꯛꯄꯒꯨꯝ ꯄꯤꯔꯥꯡꯇꯅ ꯃꯁꯥ ꯄꯨꯝꯅꯃꯛ ꯑꯗꯣ ꯄꯨꯝꯆꯣꯠ ꯆꯣꯠꯂꯝꯃꯤ꯫ "ꯕꯥꯕꯥ, ꯑꯩꯅ ꯍꯥꯏꯖꯔꯤꯕꯁꯤꯅꯤ, ꯊꯥꯖꯕꯤꯌꯨ, ꯑꯩꯅ ꯈꯨꯗꯣꯞ ꯑꯗꯣ ꯂꯧꯖꯗꯦ꯫" ꯃꯄꯥꯕꯨꯡꯅ ꯑꯃꯨꯛꯀꯁꯨ ꯍꯥꯏꯔꯛꯏ, "ꯅꯇꯥꯔꯣꯏ ꯑꯣꯏꯔꯤꯕ ꯑꯁꯤꯅ ꯅꯪꯕꯨ ꯀꯌꯥꯗ ꯅꯨꯡꯁꯤꯕꯤꯔꯤꯕꯅꯣ ꯍꯥꯏꯕꯗꯣ ꯅꯪ ꯑꯃꯨꯛꯇ ꯈꯟꯗꯨꯅ ꯌꯦꯡꯉꯨꯅꯦ ꯏꯕꯦꯝꯃ꯫" ꯑꯁꯨꯝꯅ ꯃꯦꯔꯤꯅ ꯈꯨꯗꯣꯞ ꯑꯗꯣ ꯂꯧꯗꯕꯃꯛꯅꯤ ꯍꯥꯏꯅ ꯁꯤꯈꯥꯡ ꯈꯥꯡꯗꯨꯅ ꯂꯩꯈ꯭ꯔꯕꯗ, ꯅꯤꯡꯊꯧꯒꯤ ꯃꯅꯥꯏꯁꯤꯡ ꯑꯗꯨꯅ ꯃꯦꯔꯤꯒꯤ ꯃꯄꯥ ꯑꯃꯁꯨꯡ ꯃꯦꯔꯤꯕꯨ ꯐꯨ ꯆꯩꯗꯨꯅ ꯋꯥꯍꯪ ꯄꯥꯎꯍꯪꯂꯛꯂꯝꯃꯤ꯫ ꯑꯗꯨꯕꯨ ꯃꯦꯔꯤꯅ ꯈꯨꯗꯣꯞ ꯑꯗꯣ ꯇꯁꯦꯡꯅꯃꯛ ꯂꯧꯗꯕꯅꯤ ꯍꯥꯏꯅ ꯂꯦꯞꯈ꯭ꯔꯕꯗ, ꯔꯥꯖꯀꯨꯃꯥꯔꯤ ꯑꯃꯦꯂꯤꯌꯥꯏꯅ ꯃꯦꯔꯤ ꯑꯃꯁꯨꯡ ꯃꯄꯥꯕꯨꯡꯕꯨ ꯌꯣꯠꯂꯤꯡ ꯐꯂꯥꯡ ꯆꯟꯗꯨꯅ ꯅꯤꯡꯊꯧꯒꯤ ꯀꯣꯅꯨꯡꯗ ꯕꯤꯆꯥꯔ ꯇꯧꯅꯕꯒꯤꯗꯃꯛ ꯌꯣꯠꯂꯤꯡ ꯐꯂꯥꯡ ꯆꯟꯗꯨꯅ ꯄꯨꯈꯠꯂꯝꯃꯤ꯫ ꯈꯨꯗꯣꯞ ꯍꯨꯔꯥꯜꯂꯦ ꯍꯥꯏꯕꯒꯤꯗꯃꯛ ꯃꯈꯨꯠꯇ ꯌꯣꯠꯂꯤꯡ ꯐꯂꯥꯡ ꯆꯟꯗꯨꯅ ꯃꯦꯔꯤꯕꯨ ꯀꯩꯁꯨꯝꯁꯪ ꯇꯥꯟꯅ ꯄꯨꯔꯛꯇꯨꯅ ꯈꯨꯈ꯭ꯔꯕ ꯀꯥ ꯑꯃꯒꯤ ꯃꯅꯨꯡꯗ ꯊꯝꯂꯦ꯫ ꯃꯇꯝ ꯍꯥꯏꯕꯁꯦ ꯈꯪꯂꯝꯗꯦ꯫ ꯃꯍꯥꯛꯅ ꯒ꯭ꯌꯥꯟ ꯇꯥꯔꯛꯇꯨꯅ ꯃꯤꯀꯞ ꯊꯣꯔꯛꯄ ꯃꯇꯝꯗ ꯆꯔꯨꯅ ꯁꯦꯝꯕ ꯐꯃꯨꯡ ꯑꯃꯗ ꯍꯤꯞꯇꯨꯅ ꯂꯩꯔꯝꯂꯦ꯫ ꯃꯍꯥꯛꯀꯤ ꯃꯪꯒꯨꯝꯂꯕ ꯃꯇꯧ ꯑꯗꯨꯗ ꯃꯈꯨꯠꯇ ꯌꯣꯠꯂꯤꯡꯅ ꯄꯨꯟꯕꯅꯤ ꯍꯥꯏꯕꯗꯣ ꯅꯤꯡꯁꯤꯡꯂꯛꯈꯤ꯫ ꯃꯍꯥꯛꯅ ꯃꯄꯥꯕꯨꯡꯒꯤꯗꯃꯛ ꯈꯜꯂꯨꯕꯗ ꯑꯇꯠ ꯑꯈꯝ ꯂꯩꯇꯅ ꯃꯃꯤꯠꯇꯒꯤ ꯄꯤꯔꯥꯡ ꯁꯤꯟꯊꯔꯝꯃꯤ꯫ ꯃꯍꯥꯛꯅ ꯊꯣꯡꯅꯥꯎ ꯑꯗꯣ ꯈꯖꯤꯛ ꯍꯥꯡꯗꯣꯛꯇꯨꯅ ꯌꯦꯡꯂꯨꯕꯗ ꯅꯣꯡꯉꯥꯜꯂꯝꯂꯦ꯫ ꯉꯥꯏꯍꯥꯛ ꯂꯩꯔꯒ ꯃꯍꯥꯛꯄꯨ ꯕꯤꯆꯥꯔ ꯇꯧꯅꯕ ꯋꯥꯌꯦꯜꯐꯝꯗ ꯄꯨꯅꯕ ꯅꯨꯄꯥ ꯑꯃ ꯆꯪꯂꯛꯇꯨꯅ ꯃꯦꯔꯤꯕꯨ ꯕꯤꯆꯥꯔ ꯁꯪꯗ ꯄꯨꯈꯤꯔꯝꯃꯤ꯫ ꯋꯥꯌꯦꯜ ꯃꯄꯨ ꯑꯗꯣ ꯌꯥꯝꯅ ꯃꯇꯤꯛ ꯃꯒꯨꯟ ꯂꯩꯅ ꯐꯤ ꯑꯉꯥꯡꯕ ꯑꯃꯅ ꯀꯨꯞꯁꯤꯟꯕ ꯆꯧꯀ꯭ꯔꯤ ꯑꯃꯗ ꯐꯝꯂꯝꯃꯤ꯫ ꯃꯍꯥꯛꯀꯤ ꯃꯃꯥꯡꯗ ꯄꯥꯛꯂꯕ ꯇꯦꯕꯜ ꯑꯃ ꯂꯩ꯫ ꯇꯦꯕꯜ ꯑꯗꯨꯒꯤ ꯃꯅꯥꯛꯇ ꯂꯥꯏꯔꯤꯛ ꯏꯁꯤꯟꯒꯗꯕ ꯅꯨꯄꯥ ꯑꯃꯁꯨ ꯂꯦꯞꯇꯨꯅ ꯂꯩ꯫ ꯑꯗꯨꯒ ꯇꯦꯕꯜ ꯑꯗꯨꯒꯤ ꯃꯊꯛꯇ ꯂꯥꯏꯔꯤꯛ ꯀꯌꯥ ꯑꯃꯁꯨ ꯃꯔꯣꯜ ꯃꯔꯣꯜ ꯂꯣꯟꯈꯠꯇꯨꯅ ꯂꯩ꯫ ꯋꯥꯌꯦꯜ ꯃꯄꯨꯒꯤ ꯕꯤꯆꯥꯔ ꯍꯧꯔꯦ꯫ ꯃꯦꯔꯤꯗ ꯑꯣꯟꯁꯤꯜꯂꯒ ꯋꯥꯍꯪ ꯍꯪꯂꯛꯏ, "ꯅꯪ ꯅꯠꯇꯅ ꯑꯇꯣꯞꯄ ꯃꯤ ꯑꯃꯠꯇ ꯀꯥ ꯑꯗꯨꯒꯤ ꯃꯅꯨꯡꯗ ꯆꯪꯕ ꯂꯩꯇꯦ꯫ ꯈꯨꯗꯣꯞ ꯑꯗꯣ ꯅꯪꯅ ꯂꯧꯕ ꯅꯠꯇꯅ ꯑꯇꯩ ꯀꯅꯥ ꯑꯃꯠꯇꯅ ꯂꯧꯔꯣꯏ꯫ ꯃꯔꯝ ꯑꯁꯤꯅ ꯅꯪ ꯅꯁꯥꯅ ꯌꯥꯅ ꯑꯩꯅ ꯂꯧꯕꯅꯤ ꯍꯥꯏꯅ ꯇꯁꯦꯡꯅ ꯍꯥꯏꯔꯕꯗꯤ, ꯑꯩꯅ ꯅꯪꯕꯨ ꯑꯆꯨꯝꯕ ꯍꯥꯏꯗꯣꯛꯄꯒꯤꯗꯃꯛ ꯁꯤꯕꯒꯤ ꯗꯟꯗꯤ ꯐꯥꯎꯕꯗꯤ ꯄꯤꯕꯤꯔꯣꯏ꯫" ꯃꯦꯔꯤꯅ ꯄꯥꯎꯈꯨꯝ ꯄꯤꯔꯛꯏ, "ꯍꯦ ꯕꯤꯆꯥꯔꯄꯇꯤ, ꯑꯩꯅ ꯀꯔꯤ ꯍꯥꯏꯒꯅꯤ? ꯑꯆꯨꯝꯕ ꯑꯗꯣ ꯅꯠꯇꯅ꯫ ꯇꯁꯦꯡꯅ ꯑꯩꯅ ꯈꯨꯗꯣꯞ ꯑꯗꯣ ꯁꯨꯡꯎ ꯎꯗꯦ, ꯂꯧꯁꯨ ꯂꯧꯗꯦ꯫ ꯈꯨꯗꯣꯞ ꯑꯗꯣ ꯅꯪꯅ ꯂꯧꯈꯤꯕꯅꯤ ꯍꯥꯏꯕꯁꯦ ꯎꯍꯧꯕ ꯃꯤ ꯌꯥꯎꯔꯦ꯫ ꯍꯧꯖꯤꯛ ꯅꯍꯥꯛ ꯆꯦꯟꯐꯝ ꯂꯩꯇ꯭ꯔꯦꯀꯣ?" ꯃꯦꯔꯤꯅ ꯑꯃꯨꯛꯀꯁꯨ ꯍꯥꯏ, "ꯑꯩꯅ ꯃꯗꯣ ꯂꯧꯖꯗꯕ ꯑꯁꯦꯡꯕꯃꯛꯅꯤ꯫" ꯋꯥꯌꯦꯜ ꯃꯄꯨꯅ ꯀꯥꯡꯁꯤ ꯍꯦꯛ ꯌꯩꯕꯗ ꯖꯨꯂꯤꯌꯠ ꯃꯤꯅꯥꯏ ꯅꯨꯄꯤ ꯑꯗꯣ ꯁꯥꯈꯤꯒꯤꯗꯃꯛ ꯄꯨꯁꯤꯜꯂꯛꯂꯝꯃꯤ꯫ ꯏꯁꯣꯔꯒꯤ ꯃꯥꯡꯗ ꯑꯆꯨꯝꯕꯗꯣ ꯍꯥꯏꯗꯣꯛꯍꯟꯅꯕꯒꯤꯗꯃꯛꯇ ꯖꯨꯂꯤꯌꯠꯄꯨ ꯀꯧꯔꯛꯄ ꯃꯇꯝꯗ ꯃꯍꯥꯛꯀꯤ, ꯖꯨꯂꯤꯌꯠꯀꯤ ꯀꯕ꯭ꯂꯥꯛ ꯑꯗꯣ ꯊꯛ ꯊꯛ ꯅꯤꯛꯂꯗꯨꯅ ꯋꯥꯌꯦꯜ ꯃꯄꯨꯒꯤ ꯃꯃꯥꯡꯗ ꯂꯦꯞꯂꯔꯦ꯫ ꯋꯥꯌꯦꯜ ꯃꯄꯨꯅ ꯖꯨꯂꯤꯌꯠꯇ ꯌꯥꯊꯪ ꯇꯧꯔꯛꯏ, "ꯖꯨꯂꯤꯌꯠ, ꯑꯆꯨꯝꯕ ꯑꯗꯨꯇ ꯍꯥꯏꯒꯅꯤ ꯍꯥꯏꯅ ꯃꯥꯡꯗ ꯂꯩꯔꯤꯕ ꯂꯥꯏꯔꯤꯛ ꯑꯁꯤ ꯄꯥꯏꯔꯒ ꯍꯥꯏꯌꯨ꯫" ꯖꯨꯂꯤꯌꯠꯅ ꯃꯇꯝ ꯑꯁꯤꯗ ꯈꯜꯂꯤ, "ꯑꯩꯅ ꯍꯥꯏꯖꯤꯟꯕꯅꯤ, ꯃꯦꯔꯤꯅ ꯈꯨꯗꯣꯞ ꯂꯧꯗꯦ ꯍꯥꯏꯕ ꯇꯥꯔꯒꯅ ꯅꯤꯡꯊꯧꯅ ꯑꯣꯏꯗꯕ ꯉꯥꯡꯉꯤ ꯍꯥꯏꯗꯨꯅ ꯑꯩꯕꯨ ꯆꯩꯔꯥꯛ ꯄꯤꯒꯅꯤ꯫ ꯑꯁꯤꯗꯁꯨ ꯅꯠꯇꯅ ꯑꯩꯕꯨ ꯁꯪꯒꯥꯏꯗꯒꯤ ꯇꯥꯟꯊꯣꯛꯀꯅꯤ, ꯅꯠꯇ꯭ꯔꯒ ꯃꯦꯔꯤꯅ ꯂꯩꯔꯤꯕ ꯀꯩꯁꯨꯝꯁꯪꯗ ꯁꯣꯏꯗꯅ ꯂꯩꯔꯒꯅꯤ꯫" ꯑꯁꯤꯒꯨꯝꯕ ꯋꯥꯈꯜ ꯑꯁꯤꯅ ꯂꯝꯖꯤꯡ ꯑꯣꯏꯔꯗꯨꯅ ꯃꯍꯥꯛꯅ ꯃꯊꯪ ꯃꯊꯪ ꯑꯣꯏꯗꯕ ꯀꯌꯥ ꯉꯥꯡꯂꯛꯂꯝꯃꯤ꯫ ꯖꯨꯂꯤꯌꯠꯅ ꯌꯥꯝꯅ ꯅꯥꯄꯜ ꯇꯧꯅ ꯑꯃꯗꯤ ꯃꯉꯛ ꯀꯟꯅ ꯂꯃꯟ ꯁꯤꯡꯂꯒꯦ ꯃꯇꯥꯒꯨꯝ ꯃꯦꯔꯤꯗ ꯑꯣꯟꯁꯤꯜꯂꯒ ꯍꯥꯏꯔꯝꯃꯤ, "ꯈꯨꯗꯣꯞ ꯑꯗꯣ ꯅꯪꯅ ꯂꯧꯕꯅꯤ꯫ ꯅꯪꯅ ꯂꯣꯠꯅ ꯄꯥꯏꯈꯤꯕꯗꯣ ꯑꯩ ꯇꯁꯦꯡꯅ ꯎꯍꯧꯏ꯫" ꯃꯤꯅꯥꯏ ꯅꯨꯄꯤ ꯖꯨꯂꯤꯌꯠꯅ ꯆꯨꯝꯗꯕ ꯑꯃꯗꯤ ꯑꯣꯏꯗꯕ ꯄꯔꯦꯡ ꯀꯌꯥꯅ ꯃꯦꯔꯤꯒꯤ ꯃꯊꯛꯇ ꯁꯤꯔꯛꯄ ꯃꯔꯥꯜ ꯑꯗꯣ ꯇꯥꯕꯗ ꯃꯍꯥꯛ ꯍꯥꯏꯅꯤꯡꯉꯥꯏ ꯂꯩꯇꯅ ꯉꯛꯄꯅ ꯈꯝ ꯊꯦꯡꯂꯝꯃꯤ꯫ ꯃꯍꯥꯛꯀꯤ ꯊꯃꯣꯏꯅꯨꯡꯗꯒꯤ ꯐꯥꯎꯔꯛꯄ ꯑꯋꯥꯕ ꯋꯥꯈꯜ ꯑꯃꯗꯤ ꯃꯉꯣꯟꯗꯒꯤ ꯂꯥꯞꯅ ꯂꯩꯈ꯭ꯔꯕ ꯄꯥꯞꯀꯤ ꯃꯁꯛ ꯑꯣꯏꯔꯕ ꯑꯣꯏꯗꯕꯅ ꯑꯋꯣꯏꯕ ꯁꯥꯗꯨꯅ ꯉꯥꯡꯂꯛꯄ ꯑꯗꯨꯗ ꯃꯊꯃꯣꯏꯗꯣ ꯄꯨꯕ ꯉꯝꯂꯛꯇ꯭ꯔꯗꯨꯅ ꯃꯤꯠꯂꯨꯗꯒꯤ ꯄꯤꯔꯥꯡ ꯁꯤꯟꯊꯔꯗꯨꯅ ꯃꯈꯥ ꯆꯤꯛꯂꯒ ꯑꯁꯥꯎꯕꯒ ꯂꯣꯏꯅꯅ, "ꯅꯪꯅ ꯅꯆꯤꯟ ꯊꯤꯗꯨꯅ ꯑꯣꯏꯗꯕ ꯉꯥꯡꯂꯒ ꯑꯩꯕꯨ ꯍꯨꯔꯥꯟꯕ ꯇꯥꯍꯜꯂꯤꯕ ꯀꯔꯤꯒꯤꯅꯣ? ꯑꯩꯅꯗꯤ ꯅꯪꯕꯨ ꯁꯪꯃꯥꯟꯂꯦꯡ ꯏꯃꯥꯟꯅꯕꯤꯅꯤ ꯈꯟꯗꯨꯅ ꯅꯨꯡꯁꯤꯅ ꯈꯜꯂꯤ꯫ ꯑꯩꯅ ꯆꯥꯟꯅꯖꯔꯕꯤ ꯑꯃꯦꯂꯤꯌꯥꯒꯤꯗꯃꯛ ꯂꯩ ꯊꯤꯟꯕ ꯂꯥꯛꯄꯗ ꯏꯇꯥꯔꯣꯏ ꯑꯃꯅꯤ ꯈꯟꯖꯗꯨꯅ ꯅꯪꯒꯤꯁꯨ ꯁꯔꯨꯛ ꯇꯝꯕ ꯅꯠꯇ꯭ꯔꯥ?" ꯖꯨꯂꯤꯌꯠ ꯍꯥꯏꯕꯤ ꯅꯨꯄꯤ ꯑꯁꯦ ꯃꯁꯥꯒꯤ ꯑꯣꯏꯖꯕ ꯇꯥꯟꯕ ꯃꯤꯅꯥꯏ ꯅꯨꯄꯤꯅꯤ꯫ ꯑꯃꯦꯂꯤꯌꯥꯅ ꯃꯦꯔꯤꯗ ꯐꯨꯔꯤꯠ ꯄꯤꯈꯤꯕꯒꯤ ꯀꯂꯛ ꯈꯝꯕꯟꯕ ꯑꯗꯨꯅ ꯈꯨꯗꯣꯞ ꯃꯥꯡꯈ꯭ꯔꯦ ꯍꯥꯏꯕ ꯋꯥꯊꯣꯛ ꯑꯗꯨꯗ ꯈꯨꯗꯣꯡꯆꯥꯕ ꯂꯧꯔꯒ ꯃꯦꯔꯤꯒꯤ ꯃꯤꯡꯆꯠ ꯊꯤꯍꯟꯅꯅꯕ ꯑꯣꯏꯗꯕ ꯉꯥꯡꯈꯤꯕꯅꯤ꯫ ꯍꯥꯟꯅꯗꯒꯤꯁꯨ ꯖꯨꯂꯤꯌꯠ ꯑꯁꯦ ꯑꯣꯏꯗꯕ ꯉꯥꯡꯕ, ꯃꯤꯋꯥ ꯉꯥꯡꯖꯕ ꯄꯥꯝꯕ ꯅꯨꯄꯤ ꯃꯆꯥ ꯑꯃ ꯑꯣꯏꯔꯛꯈꯤ꯫ ꯋꯥꯌꯦꯜ ꯃꯄꯨꯅ ꯖꯨꯂꯤꯌꯠ ꯆꯠꯍꯟꯈ꯭ꯔꯦ꯫ ꯋꯥꯌꯦꯜ ꯃꯄꯨ ꯑꯗꯨꯅ ꯃꯦꯔꯤꯗ ꯍꯥꯏꯔꯛꯏ, "ꯃꯦꯔꯤ, ꯍꯧꯖꯤꯛꯇꯤ ꯅꯪꯅ ꯂꯥꯜꯂꯦ, ꯃꯔꯝꯗꯤ ꯃꯍꯥꯔꯥꯅꯤꯒꯤ ꯃꯆꯥꯅꯨꯄꯤ ꯑꯃꯦꯂꯤꯌꯥꯒꯤ ꯃꯤꯅꯥꯏ ꯅꯨꯄꯤ ꯑꯁꯤꯅ ꯈꯨꯗꯣꯞ ꯑꯗꯣ ꯅꯪꯅ ꯄꯥꯏꯈꯤ ꯍꯥꯏꯕꯁꯦ ꯃꯍꯥꯛꯅ ꯇꯁꯦꯡꯅꯃꯛ ꯎꯍꯧꯏ ꯍꯥꯏꯔꯕꯅꯤꯅ ꯈꯨꯗꯣꯞ ꯑꯗꯣ ꯅꯪꯅ ꯂꯧꯔꯦ꯫ ꯍꯥꯏꯌꯨ, ꯈꯨꯗꯣꯞ ꯑꯗꯣ ꯅꯪꯅ ꯀꯗꯥꯏꯗ ꯊꯝꯕꯒꯦ?" ꯃꯦꯔꯤꯅ ꯃꯍꯥꯛꯀꯤ ꯑꯆꯨꯝꯕꯗꯨꯇ ꯈꯨꯝꯃꯤ, "ꯈꯨꯗꯣꯞ ꯑꯗꯣ ꯂꯧꯗꯦ, ꯎꯁꯨ ꯎꯗꯦ ꯑꯩ꯫" ꯑꯁꯦꯡꯕꯗꯣ ꯐꯣꯡꯗꯣꯛꯅꯕꯒꯤꯗꯃꯛ ꯋꯥꯌꯦꯜ ꯃꯄꯨ ꯑꯗꯨꯅ ꯁꯤꯐꯥꯏ ꯑꯃꯗ ꯐꯨ ꯍꯥꯏꯅ ꯌꯥꯊꯪ ꯄꯤꯔꯝꯃꯤ꯫ ꯏꯍꯤꯡ ꯅꯥꯍꯤꯡ ꯁꯥꯕ ꯃꯈꯩ ꯃꯦꯔꯤ ꯑꯗꯣ ꯕꯤꯆꯥꯔꯄꯇꯤꯒꯤ ꯃꯃꯥꯡꯃꯛꯇꯗ ꯐꯨꯕꯤꯔꯝꯃꯤ꯫ ꯃꯦꯔꯤꯅ ꯆꯩꯅꯥꯈꯣꯜ ꯑꯗꯣ ꯈꯥꯡꯅ ꯈꯥꯡꯅ, "ꯈꯨꯗꯣꯞ ꯑꯗꯣ ꯑꯩ ꯂꯧꯗꯦ" ꯍꯥꯏꯅ ꯇꯣꯏꯅ ꯇꯣꯏꯅ ꯍꯥꯏꯖꯔꯝꯃꯤ꯫ ꯅꯧꯔꯤꯕꯤ ꯂꯩꯅꯥꯒꯨꯝ ꯊꯣꯠꯂꯕꯤ ꯃꯦꯔꯤꯒꯤ ꯃꯁꯥꯗꯣ ꯐꯨꯕꯒꯤ ꯗꯥꯛꯐꯝꯅ ꯄꯨꯝꯌꯣꯝ ꯌꯣꯝꯂꯝꯃꯤ꯫ ꯃꯍꯥꯛꯄꯨ ꯐꯨꯕ ꯌꯥꯕ ꯃꯈꯩ ꯐꯨꯔꯕ ꯐꯥꯎꯕ ꯃꯈꯣꯏꯅ ꯀꯥꯟꯅꯕ ꯑꯃꯠꯇ ꯐꯪꯂꯝꯗ꯭ꯔꯦ꯫ ꯋꯥꯌꯦꯜ ꯃꯄꯨꯅ ꯃꯍꯥꯛꯄꯨ ꯀꯩꯁꯨꯝꯁꯪꯗ ꯑꯃꯨꯛ ꯄꯨꯁꯤꯟꯈ꯭ꯔꯣ ꯍꯥꯏꯅ ꯌꯥꯊꯪ ꯇꯧꯔꯛꯄꯗꯒꯤ ꯃꯍꯥꯛꯀꯤ ꯂꯩꯐꯝ ꯀꯥꯗ ꯑꯃꯨꯛ ꯊꯝꯖꯤꯟꯈꯤ꯫ ꯑꯁꯣꯛꯄ ꯀꯌꯥ ꯑꯗꯨꯒꯤ ꯆꯩꯅꯥꯈꯣꯜ ꯈꯥꯡꯕꯗ ꯋꯥꯔꯤꯕ ꯂꯩꯅꯥꯒꯨꯝ ꯊꯣꯠꯂꯕꯤ ꯅꯧꯖꯔꯤꯕꯤ ꯃꯦꯔꯤ ꯃꯍꯥꯛꯀꯤ ꯆꯔꯨꯒꯤ ꯐꯃꯨꯡ ꯊꯛꯇ ꯐꯝꯂꯒ ꯇꯅꯧ ꯇꯅꯧꯔꯕꯤ ꯃꯈꯨꯠ ꯑꯅꯤ ꯑꯗꯣ ꯂꯣꯟꯅꯖꯔꯒ ꯇꯥꯏꯕꯪ ꯄꯨꯝꯕꯕꯨ ꯁꯦꯝꯕꯤꯔꯤꯕ ꯃꯄꯨ ꯃꯍꯥꯛꯀꯤ ꯆꯣꯔꯣꯟꯗ ꯆꯪꯖꯔꯛꯏ꯫ "ꯍꯦ, ꯁꯔꯒꯗꯇ ꯂꯩꯔꯤꯕ ꯏꯄꯥ ꯏꯕꯨꯡꯉꯣ, ꯄꯨꯝꯅꯃꯛ ꯅꯍꯥꯛꯇꯤ ꯎꯕꯤ ꯈꯪꯕꯤꯔꯤꯕꯅꯤ꯫ ꯑꯩꯅ ꯀꯩꯗꯧꯅꯨꯡꯗꯁꯨ ꯅꯍꯥꯛꯀꯤ ꯅꯃꯥꯡꯗ ꯃꯤꯅꯝꯕ ꯋꯥ ꯉꯥꯡꯖꯔꯣꯏ꯫ ꯃꯇꯝ ꯄꯨꯝꯕꯗ ꯑꯩꯒꯤ ꯅꯥꯛꯇ ꯂꯦꯡꯗꯅ ꯂꯩꯕꯤꯌꯨꯀꯣ꯫ ꯅꯅꯥꯏ ꯅꯨꯄꯤꯅ ꯇꯥꯏꯕꯪꯒꯤ ꯑꯣꯠ ꯅꯩꯕ ꯄꯨꯝꯅꯃꯛ ꯈꯥꯡꯖꯒꯦ꯫ ꯅꯅꯥꯏ ꯂꯥꯏꯕꯛ ꯊꯤꯕꯤꯒꯤ ꯃꯔꯝꯗꯒꯤ ꯑꯩꯒꯤ ꯅꯨꯡꯁꯤꯖꯔꯕ ꯄꯨꯛꯆꯦꯜ ꯐꯔꯕ ꯏꯄꯥꯕꯨꯁꯨ ꯖꯦꯜꯗ ꯂꯩꯔꯦꯗꯣ꯫ ꯃꯍꯥꯛꯄꯨꯁꯨ ꯏꯕꯨꯡꯉꯣ ꯅꯍꯥꯛꯅ ꯄꯥꯡꯒꯜ ꯊꯧꯅꯥ ꯍꯥꯞꯄꯤꯌꯨꯀꯣ꯫ ꯑꯍꯜ ꯑꯣꯏꯔꯕ ꯏꯄꯥꯅꯤ꯫" ꯑꯁꯨꯝꯅ ꯄ꯭ꯔꯥꯊꯅꯥ ꯇꯧꯔꯝꯂꯒ ꯅꯤꯗ꯭ꯔꯥ ꯂꯥꯏꯔꯦꯝꯕꯤ ꯏꯃꯥꯒꯤ ꯇꯝꯄꯥꯛ ꯊꯛꯇ ꯅꯤꯡꯉꯥꯏꯗꯅ ꯇꯨꯝꯊꯈ꯭ꯔꯦ꯫ ꯅꯣꯡꯉꯥꯜꯂꯒ ꯋꯥꯌꯦꯜ ꯃꯄꯨꯅ ꯃꯦꯔꯤꯕꯨ ꯃꯥꯒꯤ ꯂꯣꯏꯁꯪꯗ ꯀꯧꯔꯝꯃꯤ꯫ ꯋꯥꯌꯦꯜ ꯃꯄꯨ ꯑꯗꯨꯅ ꯈꯜꯂꯛꯏ, ꯐꯅ ꯐꯨ ꯆꯩꯗꯨꯅ ꯍꯣꯠꯅꯔꯕꯁꯨ ꯀꯔꯤꯒꯨꯝꯕ ꯂꯪꯂꯥ ꯂꯪꯖꯤꯟ ꯑꯃꯠꯇ ꯐꯪꯗꯕꯅ ꯃꯔꯝ ꯑꯣꯏꯔꯗꯨꯅ ꯃꯍꯥꯛꯄꯨ ꯃꯄꯨꯛꯅꯤꯡ ꯍꯔꯥꯎꯍꯜꯂꯒ ꯑꯁꯦꯡꯕ ꯈꯪꯗꯣꯛꯅꯕ ꯋꯥꯌꯦꯜ ꯃꯄꯨ ꯑꯗꯨꯅ ꯍꯣꯠꯅꯔꯛꯂꯝꯃꯤ꯫ ꯑꯗꯨꯕꯨ ꯃꯦꯔꯤꯒꯤ ꯃꯐꯝꯗꯗꯤ ꯀꯥꯟꯅꯕ ꯑꯃꯠꯇ ꯐꯪꯈꯤꯗꯦ꯫ ꯋꯥꯌꯦꯜ ꯃꯄꯨꯅ ꯌꯥꯝꯅ ꯊꯣꯠꯅ ꯅꯧꯅ ꯍꯥꯏ, "ꯏꯕꯦꯝꯃ, ꯋꯥꯈꯜ ꯃꯨꯟꯅ ꯇꯧ꯫ ꯅꯄꯥꯕꯨꯡꯒꯤ ꯄꯨꯟꯁꯤ ꯑꯃꯗꯤ ꯅꯍꯥꯛꯀꯤ ꯄꯨꯟꯁꯤꯕꯨꯁꯨ ꯀꯟꯖꯧ꯫ ꯑꯩꯅ ꯅꯉꯣꯟꯗ ꯁꯤꯕꯒꯤ ꯗꯟꯗꯤ ꯐꯪꯍꯜꯂꯣꯏ, ꯃꯔꯝꯗꯤ ꯅꯍꯥꯛ ꯅꯧꯔꯤꯕꯤ, ꯏꯟꯈꯠꯂꯛꯄꯗ ꯃꯉꯥꯏꯔꯤꯕꯤꯅꯤ, ꯑꯃꯁꯨꯡ ꯅꯄꯥꯕꯨꯡꯕꯨꯁꯨ ꯑꯍꯜ ꯑꯣꯏꯗꯨꯅ ꯃꯀꯣꯛ ꯑꯗꯨꯁꯨ ꯄꯣꯛꯅ ꯄꯨꯝꯉꯧ ꯉꯧꯔꯦ꯫ ꯍꯣꯏ, ꯑꯩ ꯈꯨꯗꯣꯞ ꯑꯗꯣ ꯄꯥꯝꯃꯟꯕꯗꯒꯤ ꯂꯧꯔꯨꯔꯦ, ꯍꯦꯛꯇ ꯍꯥꯏꯗꯣꯛꯎꯅꯦ꯫ ꯑꯆꯨꯝꯕꯕꯨ ꯆꯨꯝꯗꯕꯅꯤ, ꯑꯣꯏꯗꯕ ꯍꯨꯗꯕ ꯄꯣꯠꯄꯨ ꯍꯨꯏ ꯍꯥꯏꯌꯨ ꯍꯥꯏꯕ ꯋꯥꯍꯩ ꯑꯁꯦ ꯇꯥꯕꯗ ꯃꯦꯔꯤ ꯑꯗꯣ ꯃꯃꯤꯠ ꯎꯏꯁꯤꯟꯗꯨꯅ ꯋꯥꯅ ꯈꯥꯡꯖꯈꯤ꯫ ꯃꯇꯥꯡ ꯑꯁꯤꯗ ꯃꯦꯔꯤꯒꯤꯗꯃꯛ ꯌꯥꯝꯅ ꯂꯨꯔꯕ ꯆꯥꯡꯌꯦꯡ ꯑꯃ ꯂꯥꯛꯂꯦ꯫ ꯁꯩꯇꯥꯟ ꯑꯗꯨꯅꯗꯤ ꯃꯥꯕꯨ ꯑꯔꯥꯟꯕ ꯍꯥꯏꯍꯟꯅꯅꯕ ꯇꯥꯟꯖꯥ ꯉꯥꯏꯗꯨꯅ ꯂꯩꯔꯤ꯫ ꯃꯦꯔꯤꯒꯤ ꯃꯄꯨꯛꯅꯤꯡꯗ ꯑꯁꯨꯝꯅ ꯈꯟꯕ ꯍꯧꯔꯛꯏ, "ꯈꯨꯗꯣꯞ ꯑꯗꯣ ꯑꯩꯅ ꯂꯧꯏ ꯍꯥꯏꯔꯁꯤꯔꯥ? ꯑꯗꯨꯒ ꯂꯝꯕꯤꯗ ꯑꯃꯨꯛ ꯇꯥꯈꯤꯗꯨꯅ ꯃꯥꯡꯈ꯭ꯔꯦ ꯍꯥꯏꯔꯁꯤꯔꯥ?" ꯌꯩꯈꯥꯏ ꯊꯤꯟꯒꯥꯏꯔꯤꯕ ꯁꯩꯇꯥꯟ ꯑꯗꯨꯅꯗꯤ ꯑꯗꯨꯝꯅ ꯍꯦꯛꯇ ꯍꯥꯏꯔꯣ ꯀꯟꯅ ꯏꯟꯁꯤꯜꯂꯛꯂꯤ꯫ ꯋꯥꯈꯜ ꯇꯔꯥ ꯊꯣꯛꯅ ꯈꯜꯂꯨꯔꯕ ꯃꯇꯨꯡꯗ ꯃꯍꯥꯛ ꯃꯁꯥꯅ ꯑꯔꯣꯏꯕ ꯋꯥꯔꯦꯞ ꯂꯧꯖꯔꯦ, ꯃꯗꯨꯗꯤ ꯑꯩꯅ ꯏꯁꯣꯔꯒꯤ ꯃꯥꯡꯃꯛꯇꯗ ꯑꯔꯥꯟꯕ ꯋꯥꯍꯩ ꯈꯛ ꯁꯤꯖꯤꯟꯅꯔꯣꯏ꯫ ꯑꯩ ꯁꯤꯔꯕꯁꯨ ꯑꯆꯨꯝꯕ ꯑꯗꯨꯗ ꯑꯗꯨꯃꯛ ꯂꯦꯞꯀꯅꯤ꯫ ꯑꯩ ꯈꯨꯗꯣꯞ ꯑꯗꯣ ꯇꯁꯦꯡꯅ ꯂꯧꯗꯦ꯫ ꯂꯥꯛꯅꯤꯡꯕ ꯑꯃ ꯂꯥꯛꯂꯁꯅꯨ, ꯑꯆꯨꯝꯕꯒꯤꯗꯃꯛꯇ ꯑꯩꯅ ꯀꯩꯗꯧꯅꯨꯡꯗꯁꯨ ꯃꯥꯏ ꯂꯩꯗꯨꯅ ꯆꯦꯜꯂꯣꯏ꯫ ꯏꯁꯥꯒꯤ ꯀꯥꯟꯅꯅꯕꯒꯤꯗꯃꯛ, ꯈꯨꯗꯣꯡꯆꯥꯅꯕꯒꯤꯗꯃꯛ ꯑꯔꯥꯟꯕꯕꯨ ꯑꯆꯨꯝꯕ ꯁꯥꯗꯨꯅ ꯑꯩ ꯃꯤꯅꯝꯕ ꯈꯛ ꯉꯥꯡꯂꯣꯏ꯫ ꯈꯟꯕ ꯃꯈꯩ ꯈꯜꯂꯕ ꯃꯇꯨꯡꯗ ꯃꯈꯣꯜ ꯊꯣꯛꯅ ꯍꯥꯏꯔꯛꯏ, "ꯑꯩꯅ ꯈꯨꯗꯣꯞ ꯑꯗꯣ ꯂꯧꯔꯦ ꯍꯥꯏꯔꯕꯗꯤ ꯑꯩꯍꯥꯛ ꯆꯤꯟ ꯊꯤꯕ ꯇꯥꯕꯅꯤ꯫ ꯆꯤꯟ ꯊꯤꯗꯨꯅ ꯏꯄꯨꯟꯁꯤ ꯀꯟꯒꯗꯧꯕ ꯂꯩꯔꯕꯁꯨ ꯀꯩꯗꯧꯅꯨꯡꯗꯁꯨ ꯆꯤꯟ ꯊꯤꯔꯔꯣꯏ꯫ ꯑꯗꯨꯕꯨ ꯙꯔꯃ ꯂꯩꯕ ꯏꯄꯥꯕꯨꯗꯤ ꯅꯈꯣꯏꯅ ꯀꯟꯕꯤꯌꯨ꯫" ꯃꯦꯔꯤꯅ ꯃꯊꯃꯣꯏ ꯁꯣꯛꯅ ꯍꯥꯏꯗꯣꯔꯛꯂꯤꯕ ꯋꯥꯍꯩꯁꯤꯡ ꯑꯁꯤꯅ ꯃꯍꯥꯛꯀꯤ ꯑꯀꯣꯏꯕꯗ ꯂꯩꯔꯤꯕ ꯃꯤꯁꯤꯡꯒꯤ ꯊꯃꯣꯏ ꯃꯆꯦꯠ ꯇꯥꯅ ꯅꯨꯡꯉꯥꯏꯍꯜꯂꯝꯗꯦ꯫ ꯃꯤꯌꯥꯝꯅ ꯂꯥꯎꯅꯔꯛꯏ, "ꯃꯦꯔꯤꯅ ꯈꯨꯗꯣꯞ ꯑꯗꯣ ꯍꯨꯕ ꯑꯣꯏꯔꯝꯂꯣꯏ!" ꯃꯗꯨ ꯇꯥꯕꯗ ꯋꯥꯌꯦꯜ ꯃꯄꯨꯒꯤ ꯋꯥꯈꯜ ꯈꯔ ꯐꯥꯎꯕꯗꯤ ꯍꯣꯡꯍꯜꯂꯝꯃꯤ꯫ ꯃꯁꯤꯒꯤ ꯃꯇꯨꯡ ꯃꯦꯔꯤꯕꯨ ꯀꯩꯁꯨꯝꯁꯪꯗ ꯑꯃꯨꯛ ꯄꯨꯁꯤꯟꯅꯅꯕ ꯌꯥꯊꯪ ꯄꯤꯔꯝꯃꯤ꯫